ꯑꯍꯥꯟꯕꯃꯛꯇꯗ ꯃꯌꯥꯝꯕꯨ ꯇꯔꯥꯝꯅ ꯑꯣꯛꯆꯕꯒ ꯂꯣꯏꯅꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯋꯥꯌꯥꯝ ꯉꯥꯡꯕ ꯏꯀꯨꯕꯣꯛ꯫ ꯋꯥꯔꯤ ꯑꯁꯤꯕꯨ ꯏꯕꯤꯔꯛꯄꯤꯅ ꯄꯦꯄꯦ ꯊꯣꯛꯆꯣꯝ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯃꯃꯥꯡꯉꯩ ꯃꯇꯝꯅꯤ, ꯁꯅꯥꯔꯩ ꯆꯥꯛꯁꯪ ꯑꯗꯨꯗ ꯃꯁꯥꯗꯨ ꯏꯁꯥꯎ ꯁꯥꯎꯅꯤꯡꯅ ꯆꯥꯛ ꯑꯗꯨ ꯀꯟꯅ ꯊꯣꯡꯒꯠꯅꯕ ꯂꯥꯛꯅꯔꯤ꯫ ꯃꯆꯤꯟꯗꯨꯁꯨ ꯃꯨꯔꯨꯝ ꯃꯨꯔꯨꯝ ꯑꯃꯨꯛꯇꯣꯏꯕ ꯀꯕꯣꯛ ꯄꯣꯛꯂꯤ꯫ "ꯍꯧꯔꯅꯤ ꯂꯥꯛꯄꯒ, ꯆꯥꯛ ꯂꯣꯏꯗ꯭ꯔꯤꯕ꯭ꯔꯥ, ꯊꯤꯔꯣ ꯆꯥꯔꯒꯦ ꯍꯥꯏꯗꯅ꯫ ꯁꯣꯝꯗꯅ ꯑꯩꯅ ꯍꯣꯠꯅꯔꯤꯕꯁꯤꯗꯤꯅꯦ, ꯀꯩꯁꯨ ꯈꯪꯕꯤꯗꯈꯩ ꯉꯥꯡꯅꯔꯅꯤꯕ꯫ ꯎꯐ, ꯎꯐ, ꯑꯁ, ꯁꯤꯡꯅꯤ ꯍꯥꯏꯗꯅ ꯇꯧꯔꯤꯁꯤꯁꯨꯅꯦ, ꯉꯁꯤ ꯀꯧꯕ ꯅꯨꯃꯤꯠꯁꯤꯗ ꯀꯔꯤ ꯂꯥꯏꯕꯨ ꯇꯣꯡꯂꯕꯅꯣ ꯍꯥꯏꯕꯅꯤꯗ꯫ ꯆꯥꯛꯎ ꯍꯥꯏꯕ ꯁꯨꯡꯌꯥ ꯍꯦꯛ ꯌꯥꯗꯦꯕ ꯁꯤꯕꯨ꯫ ꯑꯩꯗ ꯁꯤꯅꯤꯡꯕ ꯃꯤꯀꯨꯞ ꯍꯥꯏꯕꯗꯣ ꯌꯧꯔꯕꯅꯦ ꯑꯩ ꯉꯁꯤ ꯑꯩ꯫" ꯑꯃꯨꯛꯁꯨ ꯆꯐꯨ ꯃꯍꯤꯗꯨ ꯁꯧꯒꯠꯂꯛꯄ ꯑꯗꯨꯗ ꯆꯦꯡꯐꯨꯗꯨ ꯁꯠ ꯐꯥꯛꯏ꯫ ꯑꯗꯨꯕꯨ ꯂꯥꯏꯕꯛ ꯊꯤꯕꯅꯤ, ꯆꯦꯡ ꯑꯈꯩꯕ ꯃꯔꯨ ꯑꯃꯠꯇ ꯌꯥꯎꯔꯝꯗ꯭ꯔꯦ꯫ ꯁꯅꯥꯔꯩ ꯃꯁꯥ ꯃꯊꯟꯇ ꯄ꯭ꯔꯣꯛ ꯄ꯭ꯔꯣꯛ ꯍꯦꯛ ꯆꯥꯛꯏ ꯍꯥꯏꯕꯗꯨꯅꯤ꯫ "ꯑꯁ, ꯆꯦꯡꯁꯤꯁꯨ ꯑꯃꯨꯛ ꯌꯥꯎꯔꯝꯗ꯭ꯔꯦꯕꯁꯦ ꯇꯥꯟꯖꯥꯁꯤꯗ꯫" ꯑꯁꯤ ꯍꯥꯏꯗꯨꯅ ꯇꯣꯉꯥꯟꯅ ꯈꯩꯗꯅ ꯊꯝꯂꯤꯕ ꯆꯦꯡꯗꯨ ꯈꯔ ꯀꯣꯊꯣꯛꯂꯒ ꯑꯃꯨꯛ ꯌꯥꯡꯀꯣꯛ ꯑꯗꯨꯗ ꯍꯥꯞꯂꯒ ꯈꯩꯅꯅꯕ ꯍꯣꯠꯅꯩ꯫ ꯑꯁꯨꯝꯅ ꯆꯥꯛ ꯑꯗꯨ ꯇꯞꯂꯤ ꯇꯞꯂꯤꯗꯤ ꯂꯣꯏꯁꯤꯟꯖꯔꯛꯂꯤ꯫ ꯊꯤꯗꯣꯛꯀꯦ ꯍꯥꯏꯅ ꯍꯦꯛ ꯇꯧꯕꯒ ꯃꯅꯦꯝ ꯃꯀꯨ ꯑꯅꯤꯅ ꯀꯟꯅ ꯑꯃꯨꯛ ꯂꯥꯎꯅꯔꯛꯏꯕꯗꯨ ꯇꯥꯔꯛꯏ꯫ ꯃꯗꯨ ꯇꯥꯕꯗ ꯃꯆꯤꯟꯗ ꯇꯞꯂꯞꯅ, "ꯑꯃꯨꯛ ꯀꯩꯗꯧꯅꯔꯖꯥꯠꯅꯣ ꯁꯤꯅ? ꯏꯃꯨꯡꯁꯦ ꯅꯣꯡꯃꯇ ꯏꯪ ꯇꯞꯄ ꯍꯥꯏꯗꯣ ꯁꯨꯡꯂꯩ ꯍꯦꯛ ꯂꯩꯇ꯭ꯔꯕꯅꯤ꯫ ꯑꯃ ꯅꯠꯇ꯭ꯔꯒ ꯑꯃꯗꯤꯅꯦ ꯑꯗꯨꯝ ꯇꯧꯔꯗꯕꯅꯤ꯫ ꯈꯨꯟ ꯂꯩꯀꯥꯏ ꯃꯃꯥꯡꯁꯤꯗ ꯑꯩꯗꯤ ꯏꯀꯥꯏꯕꯅ꯫ ꯑꯩꯅ ꯐꯅ ꯏꯁꯧ ꯇꯧꯖꯔꯕꯁꯨ ꯑꯩꯗꯤ ꯆꯤꯟꯐꯥꯎꯗꯤ ꯀꯟꯗꯦꯕ꯫ ꯏꯆꯤꯟ ꯑꯁꯤꯗ ꯃꯨꯔꯨꯝ ꯃꯨꯔꯨꯝ ꯉꯥꯏꯍꯥꯛ ꯑꯗꯨꯛ ꯁꯣꯟꯖꯕꯒꯤ ꯋꯥꯅꯤ꯫ ꯃꯈꯣꯏꯗꯤ ꯑꯗꯨ ꯅꯠꯇꯦꯕ꯫ ꯃꯁꯤꯗꯩꯁꯤꯗ ꯇꯥꯗꯕꯁꯤꯡꯁꯨ ꯇꯥꯍꯧꯔꯣ, ꯑꯇꯥꯕꯁꯤꯡꯁꯨ ꯑꯃꯨꯛꯀ ꯍꯟꯖꯤꯟꯅ ꯇꯥꯍꯧꯔꯣ ꯍꯥꯏꯗꯅ ꯂꯥꯎꯅꯔꯛꯀꯗꯣꯏꯅꯤ꯫" ꯑꯁꯤ ꯍꯥꯏꯗꯨꯅ ꯇꯧꯔꯝꯕ ꯊꯕꯛꯇꯨ ꯆꯞ ꯂꯦꯞꯂꯒ ꯐꯠ ꯆꯥꯛꯁꯪꯗꯨꯗꯒꯤ ꯊꯣꯔꯛꯇꯨꯅ ꯃꯅꯦꯝ ꯃꯀꯨ ꯑꯅꯤꯅ ꯂꯥꯎꯅꯔꯤꯕ ꯑꯗꯨꯒꯤ ꯃꯅꯥꯛꯇ ꯍꯥꯏꯔꯞ ꯆꯪꯁꯤꯜꯂꯛꯏ꯫ ꯑꯗꯨꯕꯨ ꯁꯅꯥꯔꯩ ꯇꯧꯅꯔꯝꯂꯤꯕ ꯑꯗꯨ ꯎꯕꯗ ꯃꯃꯤꯠ ꯃꯅꯥꯗꯨ ꯆꯐꯨꯃꯨꯛ ꯂꯥꯎꯊꯣꯛꯇꯨꯅ ꯌꯥ ꯎꯝꯖꯤꯟꯅꯤ ꯀꯥꯎꯕ ꯃꯈꯩ ꯌꯦꯡꯗꯨꯅ ꯂꯩꯈ꯭ꯔꯦ꯫ ꯇꯣꯃꯥꯜ ꯃꯈꯨꯠꯇ ꯈꯨꯗꯩ ꯑꯃ ꯄꯥꯏꯗꯨꯅ ꯊꯨꯞꯆꯤꯜꯂꯤ꯫ ꯃꯆꯤꯟꯗꯁꯨ ꯑꯁꯨꯝꯅ ꯃꯥꯒꯤ ꯅꯨꯄꯤ ꯃꯦꯝꯆꯥꯕꯨ ꯌꯦꯡꯗꯨꯅ ꯍꯥꯏꯔꯤ꯫ "ꯁꯦ, ꯁꯦ, ꯈꯨꯗꯩ ꯑꯣꯏꯔꯣ, ꯐꯤ ꯑꯃ ꯊꯨꯞꯄ ꯑꯣꯏꯔꯣ, ꯁꯨꯃꯥꯏꯅ, ꯀꯣ, ꯁꯦ, ꯁꯨꯃꯥꯏꯅ ꯇꯧꯔꯦ ꯍꯥꯏꯔꯒ, ꯁꯨꯃꯥꯏꯅ ꯑꯃꯨꯛ ꯇꯧꯔꯒ ꯅꯤꯡꯊꯤꯅ ꯊꯨꯞꯀꯗꯕ꯫ ꯑꯗꯨꯒ ꯎꯄꯨꯗ ꯊꯝꯕꯁꯨꯅꯦ, ꯌꯨꯡꯅ ꯊꯝꯕꯒꯤ ꯃꯍꯨꯠꯇ ꯐꯩꯅ ꯊꯝꯒꯗꯕ, ꯈꯪꯉꯦꯀꯣ?" ꯃꯦꯝꯆꯥꯗꯨ ꯄꯤꯡ ꯍꯦꯛ ꯂꯥꯎꯏ, ꯈꯨꯝꯂꯛꯏ ꯍꯦꯛꯇ꯫ "ꯀꯩꯅꯣꯗ, ꯑꯁꯨꯛ ꯀꯨꯏꯅ ꯑꯩꯅ ꯌꯨꯝꯁꯤꯗ ꯐꯤ ꯊꯨꯞꯂꯒ ꯂꯥꯛꯄꯁꯤꯗ, ꯅꯨꯄꯥ, ꯅꯪꯒꯤ ꯐꯤꯗꯣ ꯑꯗꯨꯃꯥꯏꯅ ꯑꯃꯨꯛꯇ ꯊꯨꯞꯆꯔꯛꯇꯦ꯫ ꯀꯗꯥꯏꯗꯒꯤ ꯍꯥꯏꯖꯤꯜꯂꯒ ꯍꯦꯛ ꯍꯩꯔꯨꯔꯤꯕꯅꯣ ꯈꯪꯗꯦ ꯋꯥꯅꯤ꯫ ꯐꯤꯗꯨꯕꯨ ꯎꯔꯨ ꯎꯔꯨ ꯍꯦꯛ ꯇꯥꯁꯤꯜꯂꯒ ꯊꯨꯞꯄꯗꯨꯕꯨ ꯀꯩꯗ ꯐꯖꯒꯦ? ꯑꯗꯨꯃꯥꯏꯅ ꯎꯄꯨꯁꯤꯗ ꯐꯤꯗꯨ ꯊꯨꯞꯂꯒ ꯍꯥꯞꯂꯕꯗꯤ, ꯎꯄꯨ ꯍꯥꯡꯗꯣꯛꯄꯗꯗꯤ ꯀꯔꯥꯏ ꯀꯔꯥꯏꯗꯒꯤ ꯐꯤ ꯁꯦꯒꯥꯏꯕ, ꯕꯣꯔꯥ ꯁꯦꯒꯥꯏꯕ ꯃꯌꯥꯝ ꯑꯃ ꯅꯝꯁꯤꯟꯕ ꯃꯥꯜꯂꯣꯏꯗ꯭ꯔꯣ? ꯍꯩꯠ! ꯃꯁꯤ ꯈꯨꯠꯅꯝꯁꯤꯅ ꯍꯦꯛ ꯍꯨꯝꯖꯤꯜꯂꯛꯇꯅꯅꯦ, ꯅꯄꯥꯝꯒꯤ ꯁꯪꯒꯣꯟꯗꯨꯗ ꯁꯜꯂꯒ ꯂꯣꯡꯅ ꯇꯥꯁꯅꯤ ꯅꯪ꯫ ꯃꯤꯅ ꯍꯥꯏꯔꯤꯕ ꯋꯥꯁꯦ ꯀꯔꯤꯅꯣ ꯍꯥꯏꯅꯣ ꯃꯨꯟꯅꯗꯤ ꯈꯟꯊꯗꯦ꯫ ꯃꯆꯤꯟ ꯑꯁꯤ ꯍꯥꯟꯅ ꯈꯨꯝꯗꯣꯏꯒꯤ ꯍꯣꯠꯅꯩꯅꯦ ꯃꯁꯦ꯫ ꯑꯩꯅ ꯍꯥꯏꯁꯤ ꯇꯥꯎꯅꯦ, ꯃꯔꯩ ꯑꯣꯏꯅ ꯇꯧꯅꯒꯨꯝꯁꯤꯀꯣ, ꯆꯥꯛꯅ ꯆꯥꯛ ꯂꯥꯝꯕꯅꯦ꯫" ꯃꯦꯝꯆꯥ ꯇꯣꯃꯥꯅ ꯍꯥꯏꯔꯤꯕꯗꯨ ꯇꯥꯗꯦ꯫ ꯇꯣꯃꯥꯒꯤ ꯃꯈꯨꯠꯇ ꯄꯥꯏꯔꯤꯕ ꯈꯨꯗꯩ ꯑꯗꯨ ꯇꯥꯞ ꯃꯨꯟꯗꯨꯅ ꯁꯠ ꯁꯠ ꯅꯤꯡꯊꯤꯅ ꯊꯨꯞꯆꯤꯟꯈꯤ꯫ ꯃꯇꯧ ꯑꯗꯨꯗ ꯇꯣꯃꯥ ꯂꯥꯎꯈꯠꯂꯛꯏ, ꯃꯦꯝꯆꯥꯒꯤ ꯃꯅꯥꯀꯣꯡ ꯃꯌꯥ ꯋꯥꯏꯔꯞ ꯆꯪꯁꯤꯟꯗꯨꯅ꯫ "ꯍꯥꯏ, ꯒꯙꯥ! ꯁꯤꯗꯅꯦ ꯑꯩꯅ ꯅꯪꯁꯦ ꯑꯃꯨꯛ ꯑꯃꯨꯛ ꯊꯤꯅ ꯊꯤꯅ ꯒꯙꯥ, ꯒꯙꯥ ꯍꯥꯏꯗꯅ ꯍꯥꯏꯕꯤꯔꯤꯗꯣ꯫ ꯅꯁꯛꯇꯨ ꯅꯨꯡꯁꯤꯔꯛꯇꯕꯒꯤ, ꯈꯪꯉꯕ꯭ꯔꯥ? ꯑꯩꯁꯦ ꯅꯪꯅ ꯀꯔꯤ ꯑꯣꯏꯅ ꯎꯒꯦ? ꯅꯄꯨꯔꯣꯏꯕ ꯅꯠꯇꯕ꯭ꯔꯣ ꯑꯩꯁꯦ? ꯑꯗꯨꯗꯤ ꯑꯩꯅ ꯍꯥꯏꯔꯤꯁꯤ ꯀꯔꯤꯅꯣ ꯍꯥꯏꯕꯗꯨ ꯅꯪ ꯈꯖꯤꯛꯇꯗꯤ ꯈꯟꯊꯐꯝ ꯊꯣꯛꯇꯕ꯭ꯔꯣ? ꯑꯗꯨꯒ ꯅꯪ ꯑꯩꯅ ꯇꯧ ꯍꯥꯏꯕꯁꯤ ꯇꯧꯗꯅ ꯀꯅꯥꯅ ꯍꯥꯏꯕ ꯇꯧꯒꯦ ꯍꯥꯏꯕꯅꯣ, ꯍꯥ?" ꯇꯣꯃꯥꯜꯅ ꯉꯥꯡꯂꯤꯕꯁꯤꯡꯗꯨ ꯃꯦꯝꯆꯥ ꯈꯨꯝꯗꯦ꯫ ꯂꯩꯔꯤꯕ ꯈꯨꯗꯩꯁꯤꯡꯗꯨ ꯑꯃꯃꯝ ꯇꯥꯞ ꯇꯥꯞ ꯄꯥꯏꯈꯠꯇꯨꯅ ꯐꯠ ꯊꯨꯞꯆꯤꯜꯂꯤ꯫ ꯃꯇꯧ ꯑꯗꯨꯗ ꯇꯣꯃꯥꯜ ꯁꯥꯎꯅꯤꯡꯅ ꯃꯦꯝꯆꯥꯗ ꯆꯥꯗꯧꯈꯤ ꯌꯦꯡꯂꯒ ꯍꯥꯏꯔꯛꯏ꯫ "ꯅꯆꯤꯟꯗꯨ ꯈꯨꯝꯕ ꯌꯥꯗ꯭ꯔꯣ ꯅꯪ?" ꯍꯟꯗꯛꯁꯨ ꯈꯨꯝꯗꯦ꯫ ꯇꯨꯃꯤꯟꯅ ꯑꯗꯨꯃꯛ ꯃꯦꯝꯆꯥ ꯃꯥꯒꯤ ꯃꯊꯧꯗꯨ ꯇꯧꯔꯤ꯫ ꯉꯥꯡꯅꯔꯨꯕꯗ ꯃꯥ ꯑꯣꯏꯅ ꯈꯅꯥꯎ ꯀꯪꯂꯒ ꯇꯣꯛꯑꯅꯤ ꯈꯪꯕꯅ ꯇꯨꯃꯤꯟꯅ ꯂꯩꯔꯕꯅꯤ꯫ ꯑꯗꯨꯕꯨ ꯇꯣꯃꯥꯜꯗꯤ ꯃꯦꯝꯆꯥꯒꯤ ꯑꯁꯤꯒꯨꯝꯕ ꯃꯇꯧ ꯑꯁꯤꯗ ꯍꯦꯟꯅ ꯍꯦꯟꯅ ꯁꯥꯎꯅꯤꯡꯕ ꯄꯣꯛꯂꯗꯨꯅ ꯃꯦꯝꯆꯥꯒꯤ ꯃꯈꯨꯠꯇ ꯄꯥꯏꯔꯤꯕ ꯈꯨꯗꯩꯗꯨ ꯇꯥꯞ ꯃꯨꯟꯒꯦ ꯍꯣꯠꯅꯩ꯫ ꯃꯦꯝꯆꯥꯁꯨ ꯃꯑꯣꯡꯗꯨ ꯍꯥꯟꯅꯗꯒꯤ ꯆꯤꯟꯐꯥ ꯄꯨꯔꯕ ꯑꯃꯒꯨꯝꯅ ꯈꯨꯗꯩꯗꯨ ꯁꯠ ꯌꯥꯜꯂꯤ꯫ ꯑꯅꯤꯗꯨ ꯈꯨꯗꯩ ꯃꯆꯤ ꯅꯥꯝꯃ ꯅꯥꯝꯃ ꯄꯥꯏꯗꯨꯅ ꯀꯟꯅ ꯃꯨꯛꯅꯩ꯫ ꯃꯇꯧ ꯑꯗꯨꯗ ꯁꯣꯝꯗ ꯉꯁꯥꯏꯗꯒꯤ ꯀꯨꯝꯍꯩ ꯑꯃꯒꯨꯝꯅ ꯌꯦꯡꯗꯨꯅ ꯂꯩꯔꯝꯕ ꯃꯃꯧ ꯅꯨꯄꯤ ꯁꯅꯥꯔꯩꯅ ꯌꯥꯔꯔꯣꯏ ꯈꯪꯂꯗꯨꯅ ꯈꯣꯟꯖꯦꯜꯗꯣ ꯍꯧꯔꯞꯅ ꯍꯥꯏꯔꯛꯏ꯫ "ꯄꯥꯕ! ꯏꯃꯥ! ꯆꯥꯛ ꯂꯣꯏꯔꯦ! ꯈꯨꯠꯁꯥ ꯍꯥꯝꯗꯣꯛꯄꯤꯔꯨꯔꯣ!" ꯋꯥꯍꯩꯁꯤꯗ ꯈꯨꯗꯩ ꯃꯨꯟꯅꯔꯝꯕ ꯑꯅꯤꯗꯨ ꯈꯪꯄ꯭ꯔꯦꯛ ꯈꯪꯉꯤ꯫ ꯃꯦꯝꯆꯥ ꯃꯈꯨꯠꯇ ꯄꯥꯏꯔꯝꯕ ꯈꯨꯗꯩ ꯃꯆꯦꯗꯨ ꯁꯠ ꯊꯥꯗꯣꯔꯛꯏ꯫ ꯑꯗꯨꯝꯅ ꯈꯪꯊꯥ ꯊꯥꯗꯣꯔꯛꯄ ꯑꯗꯨꯗꯗꯤ ꯇꯣꯃꯥꯜꯗꯨ ꯈꯪꯍꯧꯗꯦ, ꯂꯣꯡꯅ ꯍꯦꯛꯇ ꯍꯥꯏꯊꯈꯤꯕ꯫ "ꯑꯌꯣ ꯏꯃꯥ, ꯁꯤꯔꯦꯅꯦ ꯍꯩ!" ꯁꯅꯥꯔꯩ ꯄꯥꯈꯠꯅ, "ꯑꯩꯃꯥ, ꯄꯥꯕꯁꯦ ꯂꯣꯡꯈ꯭ꯔꯦ!" ꯃꯦꯝꯆꯥꯅ, "ꯀꯩꯅꯣ, ꯅꯃꯧ ꯅꯨꯄꯤꯒꯤ ꯃꯃꯥꯡꯁꯤꯗ ꯇꯧꯕꯤꯔꯛꯏꯕꯗꯨꯕꯨ ꯏꯀꯥꯏꯗ꯭ꯔꯣ?" ꯇꯣꯃꯥꯜ ꯃꯁꯥꯗꯨ ꯍꯧꯒꯠꯅꯕ ꯍꯥꯏꯔꯞ ꯂꯦꯡꯉꯒ, "ꯃꯥꯅ ꯃꯊꯣꯡ ꯃꯔꯝꯗꯤ ꯈꯪꯈꯩ ꯈꯪꯗ꯭ꯔꯒ ꯑꯩꯉꯣꯟꯗꯒ ꯇꯥꯏꯅꯔꯛꯑꯗꯅ ꯉꯁꯤ ꯃꯧꯒꯤ ꯃꯃꯥꯡꯁꯤꯗ ꯈꯨꯅꯝꯁꯤꯅ ꯍꯨꯝꯖꯤꯜꯂꯛꯇꯅꯅꯦ, ꯃꯁꯤ ꯃꯄꯥꯝꯒꯤ!" ꯃꯦꯝꯆꯥꯅ ꯃꯔꯛ ꯊꯛꯆꯤꯜꯂꯒ ꯃꯈ꯭ꯋꯥꯡꯗꯨ ꯃꯦꯠꯂꯒ ꯃꯈꯥꯗ ꯂꯣꯡꯅ ꯍꯤꯞꯂꯤꯕ ꯃꯄꯨꯔꯣꯏꯕꯗ ꯌꯦꯡꯂꯒ, "ꯍꯣ, ꯁꯜꯂꯒ ꯏꯄꯥꯝꯒꯤ ꯁꯪꯒꯣꯜꯗ ꯂꯣꯡꯅ ꯇꯥꯁꯤꯟꯅꯤ ꯍꯥꯏꯕ ꯅꯠꯇ꯭ꯔꯣ?" "ꯑꯗꯨꯃꯛꯅꯤ꯫ ꯅꯁꯥꯅ ꯈꯪꯖꯔꯤꯗꯣ ꯐꯔꯕꯅꯤ꯫ ꯅꯠꯇ꯭ꯔꯕꯗꯤ ꯉꯁꯤ ꯅꯄꯥꯝ ꯌꯧꯔꯝꯕ ꯁꯣꯏꯔꯣꯏ ꯃꯤꯀꯨꯞꯇ꯫" ꯃꯦꯝꯆꯥ ꯍꯟꯗꯛꯇꯤ ꯇꯣꯃꯥꯜꯒꯤ ꯋꯥꯍꯩꯗ ꯈꯨꯕꯥꯛꯀꯗꯨ ꯈꯨꯖꯤꯜꯂꯒ, "ꯀꯩꯅꯣ, ꯑꯗꯨꯝ ꯍꯤꯞꯇꯅ ꯂꯩꯔꯒꯦ ꯍꯥꯏꯕꯤꯔꯤꯕ꯭ꯔꯣ? ꯅꯠꯇ꯭ꯔꯒ ꯅꯅꯥꯏ ꯅꯨꯄꯤ ꯑꯩꯅ ꯁꯦꯕꯥ ꯆꯪꯖꯧ ꯍꯥꯏꯕ꯭ꯔꯣ?" ꯁꯅꯥꯔꯩ ꯈꯣꯟ ꯀꯜꯂꯞꯅ, "ꯑꯁ, ꯍꯧꯗꯣꯡꯁꯦ ꯉꯥ ꯃꯆꯥ ꯑꯃꯨꯛ ꯆꯦꯟꯈ꯭ꯔꯦꯅꯦ꯫ ꯏꯃꯥ, ꯄꯥꯕ, ꯀꯣꯟꯅ ꯈꯠꯅꯔꯣ꯫ ꯍꯣꯔꯦꯟ ꯆꯥꯛ ꯇꯣꯛꯂꯒ ꯅꯃꯧ ꯆꯥꯛ ꯊꯤꯖꯔꯝꯂꯒꯦ, ꯆꯪꯕꯤꯔꯛꯂꯣꯀꯣ꯫ ꯑꯩ ꯍꯧꯗꯣꯡꯁꯦ ꯑꯃꯠꯇ ꯇꯥꯟꯅꯔꯨꯈꯤꯒꯦ꯫" ꯑꯁꯤ ꯍꯥꯏꯗꯅ ꯁꯅꯥꯔꯩ ꯍꯥꯊꯨ ꯍꯥꯊꯨ ꯆꯦꯟꯊꯣꯛꯈꯤ꯫ ꯇꯣꯃꯥꯜ ꯁꯅꯥꯔꯩꯅ ꯆꯦꯟꯊꯣꯛꯈꯤꯕꯒ ꯐꯨꯛ ꯂꯥꯎꯅ ꯍꯧꯒꯠꯂꯛꯇꯨꯅ ꯃꯦꯝꯆꯥꯗ ꯃꯃꯤꯠꯇꯨ ꯆꯥꯗꯧꯈꯩ ꯄꯩꯅ ꯌꯦꯡꯂꯝꯂꯒ ꯀꯥꯗꯒꯤ ꯊꯣꯛꯈ꯭ꯔꯦ꯫ ꯃꯦꯝꯆꯥꯁꯨ ꯃꯇꯧ ꯑꯗꯨꯗ ꯅꯣꯛꯂꯒ ꯂꯩꯍꯧꯏ꯫ ꯑꯁꯨꯝꯅ ꯃꯇꯝꯗꯤ ꯑꯁꯨꯝ ꯍꯧꯈꯤ꯫ ꯂꯩꯀꯥꯏ ꯅꯨꯄꯥ ꯃꯆꯥ ꯈꯔꯗꯨ ꯀꯣꯏꯅ ꯑꯆꯧꯕ ꯎꯖꯥꯎ ꯑꯃꯒꯤ ꯃꯈꯣꯡꯗ ꯐꯝꯂꯒ ꯅꯨꯃꯤꯠ ꯆꯞ ꯌꯨꯡꯕ ꯑꯗꯨꯗ ꯌꯨ ꯀꯟꯅ ꯊꯛꯂꯤ꯫ ꯇꯣꯃꯥꯜꯁꯨ ꯀꯗꯥꯏꯗꯅꯣ ꯊꯕꯛ ꯑꯃ ꯆꯠꯊꯣꯛꯂꯨꯕꯗꯒꯤ ꯎꯖꯥꯎꯗꯨꯒꯤ ꯅꯥꯀꯟꯗ ꯂꯩꯔꯤꯕ ꯂꯝꯕꯤꯗꯨꯗ ꯃꯥꯒꯤ ꯊꯣꯛꯄ ꯑꯃ ꯉꯥꯡ ꯉꯥꯡꯗꯅ ꯍꯜꯂꯛꯂꯤ꯫ ꯏꯁ, ꯅꯨꯡꯁꯥꯅꯦ ꯍꯥꯏꯗꯅ ꯇꯧꯔꯤꯁꯤꯁꯨ ꯁꯥꯕꯅ꯫ ꯀꯔꯤꯅꯣ, ꯏꯁꯥ ꯄꯨꯝꯕꯁꯦ ꯍꯦꯛ ꯆꯥꯊꯦꯛꯂꯦ ꯍꯥꯏ ꯋꯥꯅꯤ꯫ ꯃꯤ ꯈꯨꯗꯤꯡꯁꯦ ꯍꯥꯠꯂꯤꯒꯦ ꯍꯥꯏꯔꯤꯕ꯭ꯔꯥ ꯈꯪꯗꯦ ꯋꯥꯅꯤ꯫ ꯃꯥꯒꯤ ꯅꯨꯡꯁꯥꯁꯤꯅ ꯈꯜꯂꯤꯕ ꯋꯥꯈꯜꯁꯦ꯫ ꯈꯔ ꯁꯥꯔꯒ ꯑꯗꯨꯝ ꯌꯥꯕꯗꯨꯕꯨ ꯊꯥꯎ ꯍꯥꯞꯆꯤꯜꯂꯒ ꯄ꯭ꯔꯣꯛ ꯄ꯭ꯔꯣꯛ ꯍꯦꯛ ꯆꯥꯛꯄ ꯃꯈꯩ ꯁꯥꯍꯜꯂꯦ ꯍꯥꯏꯃꯤ꯫ ꯃꯤꯒ ꯑꯃꯠꯇ ꯂꯩꯕ ꯉꯝꯕꯒꯤ ꯋꯥ ꯂꯩꯇꯦ꯫ ꯄꯪꯂꯥꯞ ꯂꯥꯞꯄ ꯂꯝꯁꯨ ꯅꯠꯇꯕ ꯑꯁꯤꯗ ꯌꯦꯡꯉꯨ, ꯅꯨꯡꯁꯥꯁꯤꯅ ꯍꯛꯆꯥꯡꯁꯤ ꯂꯣꯏꯅ ꯍꯦꯛ ꯁꯣꯛꯊꯍꯟꯕꯁꯤꯕꯨ꯫ ꯃꯤꯀꯨꯞꯇ ꯌꯧꯒꯗꯕꯁꯤ ꯃꯇꯝ ꯀꯌꯥ ꯀꯨꯏꯅ ꯆꯪꯍꯜꯂꯦ ꯃꯁꯦ꯫ ꯃꯁꯤ ꯑꯩꯒꯤ ꯌꯦꯅꯈꯥꯗꯒ ꯂꯩꯔꯝꯂꯕꯗꯤꯅꯦ, ꯃꯄꯥꯟ ꯊꯣꯛꯆꯤꯟꯗꯧꯅꯤ꯫ ꯑꯁꯤ ꯍꯥꯏꯅ ꯍꯥꯏꯅ ꯑꯁꯨꯝ ꯆꯠꯄꯅ ꯂꯝꯕꯤꯗ ꯂꯩꯔꯝꯕ ꯅꯨꯡ ꯑꯃꯗ ꯃꯈꯣꯡꯗꯨ ꯈꯨꯗꯤ ꯍꯦꯛ ꯊꯤꯠꯆꯤꯟꯗꯨꯅ ꯗꯨꯞ ꯂꯥꯎꯅ ꯎꯞꯄꯒ ꯇꯨꯁꯤꯜꯂꯤ꯫ ꯃꯇꯧ ꯑꯗꯨꯗ ꯅꯥꯀꯟꯗ ꯍꯧꯔꯤꯕ ꯎꯖꯥꯎ ꯑꯗꯨꯒꯤ ꯃꯈꯣꯡꯗ ꯐꯝꯂꯝꯕ ꯅꯨꯄꯥ ꯃꯆꯥꯁꯤꯡꯗꯨ ꯃꯃꯤꯠꯇꯨ ꯎꯏꯔꯨꯝ ꯎꯏꯔꯨꯝ, ꯃꯁꯥꯁꯤꯡꯗꯨ ꯐꯦꯔꯦ ꯐꯦꯔꯦ ꯍꯥꯏꯗꯨꯅ ꯌꯦꯡꯈꯠꯂꯛꯏ꯫ ꯃꯈꯣꯏꯁꯤꯡꯗꯨꯒꯤ ꯃꯔꯛꯇꯒꯤ ꯑꯃꯅ, "ꯑꯦ, ꯑꯁꯤꯗꯤ ꯑꯩꯈꯣꯏ ꯃꯅꯤꯡꯒꯤ ꯃꯥꯃ ꯇꯣꯃꯥꯜ ꯅꯠꯇ꯭ꯔꯣ?" ꯑꯃꯨꯛꯁꯨ ꯈꯣꯟꯖꯦꯜ ꯍꯧꯔꯞꯅ, "ꯑꯣ, ꯃꯥꯃ! ꯀꯥꯏꯗꯅꯣ? ꯇꯨꯝꯐꯝ ꯏꯔꯩ ꯂꯩꯇꯗꯕꯅ ꯑꯗꯥꯏꯗ ꯍꯦꯛꯇ ꯇꯨꯁꯤꯜꯂꯤꯗꯨꯕꯣ? ꯌꯨ ꯉꯥꯎꯕ ꯑꯩ ꯐꯥꯎꯕ ꯌꯨꯝꯗ ꯆꯠꯂꯒ ꯇꯨꯝꯒꯅꯤ ꯈꯪꯉꯤꯅꯦ꯫ ꯃꯥꯃꯕꯨ ꯌꯨ ꯐꯥꯎꯗꯤ ꯊꯛꯇꯕꯗꯥꯏꯅꯦ? ꯑꯗꯨꯒ ꯀꯔꯤ ꯑꯅꯧꯕ ꯅꯤꯁꯥ ꯁꯤꯖꯤꯟꯅꯕꯤꯔꯛꯀꯦ?" ꯇꯣꯃꯥꯜ ꯃꯃꯥꯏ ꯃꯃꯤꯠ ꯄꯨꯝꯕꯗꯨ ꯁꯨꯒꯠꯄ ꯌꯥꯕ ꯁꯨꯒꯠꯂꯒ ꯅꯣꯡꯈꯠꯂꯛꯇꯨꯅ ꯁꯥꯔꯨꯞ ꯇꯧꯕ ꯈꯣꯟꯖꯦꯜꯗ ꯍꯧꯔꯞꯅ, "ꯍꯩ, ꯀꯅꯥꯅꯣ? ꯃꯤ ꯎꯁꯤꯠꯇꯕ! ꯑꯩꯕꯨ ꯇꯨꯝꯐꯝ ꯏꯔꯩ ꯂꯩꯇꯗꯧꯅ ꯂꯝꯕꯤꯁꯤꯗ ꯇꯨꯝꯕ ꯀꯥꯏꯗꯅꯒ! ꯍꯩ, ꯑꯩꯒꯤꯁꯦ ꯁꯣꯏꯕꯗꯒꯤ ꯇꯨꯁꯤꯜꯂꯤꯕꯅꯤꯅꯦ! ꯑꯌꯣ, ꯌꯣ, ꯌꯣ, ꯌꯣ! ꯏꯁ! ꯑꯍꯜ ꯑꯃ ꯇꯨꯁꯤꯜꯂꯤꯕꯁꯤ ꯆꯪꯁꯤꯜꯂꯒ ꯍꯧꯒꯠꯄ ꯈꯣꯠꯄ ꯇꯧꯕꯤꯒꯦꯗꯤ ꯍꯥꯏꯗ꯭ꯔꯦꯗꯅ꯫ ꯀꯔꯦꯝꯅꯔꯤꯗꯨꯕꯨ ꯅꯈ꯭ꯌꯥꯠꯇꯨ ꯁꯦꯒꯥꯏꯕꯤꯌꯨ ꯍꯥꯏꯕ꯭ꯔꯣ? ꯍꯥ?" ꯑꯁꯤ ꯍꯥꯏꯗꯨꯅ ꯁꯥꯎꯅ ꯐꯨꯛ ꯍꯧꯒꯠꯂꯛꯏ꯫ ꯎꯔꯦ, ꯃꯍꯥꯛꯀꯤ ꯍꯦꯛ ꯅꯥꯀꯟ ꯑꯣꯏꯔꯞꯅ ꯅꯨꯄꯥ ꯃꯆꯥꯁꯤꯡꯗꯨ ꯍꯥꯏꯔꯤ ꯍꯥꯏꯔꯤ ꯂꯩꯔꯤꯕ ꯐꯤꯕꯝ ꯑꯗꯨ꯫ ꯃꯗꯨ ꯍꯦꯛ ꯎꯕꯗ ꯁꯨꯛꯇꯣꯛꯂꯝꯕ ꯃꯥꯏꯊꯣꯡꯗꯨ ꯁꯛꯐꯝ ꯈꯪꯍꯣꯡ ꯍꯣꯡꯈ꯭ꯔꯦ꯫ ꯃꯃꯤꯠꯇꯨ ꯆꯐꯨꯃꯨꯛ ꯂꯥꯎꯅ ꯂꯩꯔꯤꯕꯁꯤꯡꯗꯨꯗ ꯌꯦꯡꯂꯒ ꯉꯛꯅ ꯍꯥꯏꯔꯛꯏ꯫ "ꯑꯦ, ꯄꯨꯏꯅꯥꯎ, ꯀꯣꯛꯐꯥꯏ, ꯊꯝꯕꯣ, ꯁꯅꯥꯌꯥꯏ, ꯑꯦ, ꯅꯈꯣꯏꯗꯤ, ꯀꯔꯤꯅꯣ? ꯅꯈꯨꯠ ꯅꯈꯨꯠꯁꯤꯡꯗꯨꯗ ꯄꯥꯏꯅꯔꯤꯕꯁꯤꯡꯗꯨꯅ, ꯍꯥ? ꯌꯨꯔꯥ? ꯆꯍꯤ ꯑꯗꯨꯛ ꯅꯧꯔꯤꯕ ꯅꯈꯣꯏꯅ ꯍꯧꯖꯤꯛꯇꯒꯤ ꯍꯧꯅ ꯌꯨꯒ ꯊꯛꯂꯗꯅ ꯅꯄꯥ ꯅꯃꯥꯁꯤꯡꯗꯨꯗꯤ ꯈꯪꯕ꯭ꯔꯥ ꯅꯈꯣꯏꯅ ꯇꯧꯔꯤꯕꯁꯦ, ꯍꯥ?" ꯕꯣꯏꯅꯥꯎꯅ, "ꯈꯪꯅꯤꯡꯂꯒ ꯈꯪꯖꯖꯅꯤ, ꯈꯪꯅꯤꯡꯗ꯭ꯔꯒ ꯇꯣꯛꯆꯖꯅꯤ꯫ ꯀꯨꯁꯤꯅꯤ꯫ ꯑꯩꯅ ꯊꯛꯄꯗ ꯊꯤꯡꯕꯤꯒꯗꯕ ꯀꯅꯥ ꯂꯩꯒꯦ ꯃꯥꯂꯦꯝꯁꯤꯗ? ꯍꯥ? ꯏꯇꯥꯎ, ꯏꯇꯥꯎ, ꯑꯃ ꯍꯩꯖꯤꯜꯂꯧꯁꯦ꯫ ꯊꯛꯆꯤꯟꯒꯦ꯫ ꯏꯕꯨꯛꯁꯦ ꯄꯦꯟꯗ꯭ꯔ ꯐꯥꯎꯕ ꯊꯛꯀꯦ꯫" ꯇꯣꯃꯥꯜ, ꯅꯨꯄꯥ ꯃꯆꯥꯁꯤꯡꯒꯤ ꯃꯇꯧꯗꯨ ꯀꯔꯤ ꯈꯜꯂꯨꯔꯕꯅꯣ ꯈꯪꯗꯦ, ꯄ꯭ꯔꯞ ꯄ꯭ꯔꯞ ꯆꯪꯁꯤꯜꯂꯛꯂꯒ ꯌꯨꯁꯤꯡꯗꯨ ꯂꯣꯏꯅ ꯍꯦꯛ ꯖꯣꯔꯣ ꯖꯣꯔꯣ ꯍꯩꯗꯣꯛꯏ꯫ ꯃꯇꯧ ꯑꯗꯨꯗ ꯀꯣꯛꯐꯥꯏꯗꯨ ꯁꯥꯎꯅ ꯃꯁꯥꯗꯨ ꯍꯥꯏꯔꯪ ꯍꯥꯏꯔꯪ ꯐꯨꯛ ꯍꯧꯒꯠꯂꯛꯂꯒ, "ꯑꯦ, ꯀꯩꯅꯣꯍꯦ? ꯌꯨꯗꯣ ꯍꯦꯛꯇ ꯍꯩꯗꯣꯏꯗꯨꯕ, ꯍꯥ?" ꯑꯁꯤ ꯍꯥꯏꯗꯨꯅ ꯈꯪꯍꯧꯗꯦ ꯐꯨꯛ ꯂꯥꯎꯅ ꯇꯣꯃꯥꯜꯗ ꯀꯥꯎꯔꯛꯈꯤꯕ꯫ ꯇꯣꯃꯥꯜ ꯁꯜꯂꯒ ꯇꯥꯏ꯫ ꯑꯗꯨꯝꯅ ꯇꯧꯔꯛꯄ ꯑꯗꯨꯗ ꯇꯣꯃꯥꯜ ꯁꯥꯎꯅ ꯃꯈꯣꯏꯁꯤꯡ ꯑꯗꯨꯗ ꯆꯩꯔꯛꯏ꯫ "ꯍꯩ, ꯋꯥꯔꯛꯇꯕꯁꯤꯡꯁꯤꯗꯤ! ꯑꯩꯅ ꯍꯥꯏꯗꯣꯛꯂꯤꯕꯗꯣ ꯅꯈꯣꯏ ꯅꯈꯣꯏꯒꯤꯗꯃꯛꯇꯅꯤꯅꯦ꯫ ꯅꯈꯣꯏꯕꯨ ꯍꯧꯖꯤꯛꯄꯨ ꯌꯨ ꯊꯛꯄꯒꯤ ꯃꯇꯝꯂꯣ, ꯍꯥ? ꯑꯗꯨꯛ ꯅꯍꯥ ꯑꯣꯏꯔꯤꯕ ꯅꯣꯏꯅ ꯀꯔꯥꯏꯗ ꯀꯔꯤꯗ ꯍꯥꯏꯗꯅ ꯁꯨꯖꯟꯒꯦ ꯅꯣꯝꯖꯤꯟꯒꯦ ꯍꯥꯏꯗꯤ ꯈꯟꯗ꯭ꯔꯗꯅ ꯌꯨꯁꯤꯗꯒ ꯂꯥꯏꯆꯨꯕ ꯁꯥꯔꯗꯅ!" ꯑꯁꯤ ꯍꯥꯏꯗꯨꯅ ꯍꯧꯒꯠꯅꯕ ꯍꯣꯠꯅꯩ, ꯑꯗꯨꯕꯨ ꯉꯝꯗ꯭ꯔꯦ꯫ ꯐꯝꯂꯝꯕ ꯊꯝꯕꯧꯗꯨ ꯐꯨꯛ ꯍꯧꯒꯠꯂꯛꯂꯒ ꯇꯣꯃꯥꯜꯕꯨ ꯐꯨꯕ ꯍꯧꯔꯛꯏ꯫ ꯃꯆꯤꯟꯗꯁꯨ ꯁꯥꯎꯅ ꯑꯁꯨꯝꯅ ꯍꯥꯏꯔꯤ꯫ "ꯌꯨꯗꯣ ꯌꯥꯝꯅ ꯍꯩꯗꯣꯛꯅꯤꯡꯈꯣꯗꯅ, ꯍꯩꯗꯣꯛꯅꯤꯡꯈꯣꯕ꯫ ꯏꯔꯜꯅ ꯊꯛꯄꯅꯦ, ꯅꯪꯒꯤ ꯅꯔꯜꯅ ꯊꯛꯄ ꯅꯠꯇꯦꯅꯦ꯫ ꯂꯦꯝꯅ ꯂꯝꯕꯤꯁꯤꯗ ꯆꯠꯈꯤꯒꯦ ꯍꯥꯏꯗ꯭ꯔꯗꯅ ꯃꯁꯤꯗ ꯆꯪꯁꯤꯜꯂꯛꯂꯒ ꯀꯥꯔꯟꯗ ꯇꯥꯔꯛꯂꯕꯅꯤꯅ ꯀꯩꯗꯧꯅꯤ ꯍꯧꯖꯤꯛꯇꯤ? ꯀꯤꯟꯁꯦ ꯆꯥꯎ꯫ ꯑꯩ!" ꯑꯁꯤ ꯍꯥꯏꯗꯨꯅ ꯃꯈꯣꯏꯁꯤꯡꯗꯨ ꯄꯨꯟꯅ ꯆꯪꯁꯤꯜꯂꯛꯂꯒ ꯇꯣꯃꯥꯜꯕꯨ ꯑꯍꯟꯅꯤ ꯍꯥꯏꯕꯒ ꯌꯦꯡꯗꯈꯩ ꯇꯞ ꯇꯥꯕ ꯃꯈꯩ ꯐꯨꯔꯝꯃꯤ꯫ ꯄꯨꯡ ꯈꯔꯒꯤ ꯃꯇꯨꯡꯅꯤ ꯃꯦꯝꯆꯥꯗꯨ ꯃꯄꯨꯔꯣꯏꯕꯒꯤ ꯁꯣꯛꯂꯤꯕ ꯃꯐꯝꯁꯤꯡꯗꯨ ꯊꯨꯡꯅꯅꯕ ꯍꯤꯗꯥꯛ ꯇꯩꯔꯤ꯫ ꯃꯆꯤꯟꯗꯁꯨ ꯑꯁꯨꯝꯅ ꯍꯥꯏꯔꯤ, "ꯋꯥꯗꯣ ꯌꯥꯝꯅ ꯉꯥꯡꯅꯤꯡꯕ ꯑꯗꯨꯒꯤꯅꯤ꯫ ꯑꯃꯗ ꯑꯃꯨꯛ ꯆꯪꯁꯤꯜꯂꯒ ꯉꯥꯡꯒꯅꯤ, ꯑꯃꯗ ꯑꯃꯨꯛ ꯉꯥꯡꯒꯅꯤ꯫ ꯑꯐꯕꯕꯨ ꯑꯣꯏꯒꯦꯔꯥ, ꯐꯠꯇꯕꯕꯨ ꯑꯣꯏꯒꯦꯔꯥ, ꯑꯩꯗꯤꯅꯦ, ꯐꯨꯕꯨ ꯐꯨꯃꯜꯂꯛꯇꯦ ꯍꯥꯏꯔꯤꯁꯤꯅꯤ꯫" ꯇꯣꯃꯥꯜ ꯑꯅꯥꯕꯗꯨꯅ ꯍꯥꯏꯔꯞ ꯁꯨꯒꯠꯂꯒ, "ꯅꯨꯄꯤ, ꯅꯪ ꯉꯁꯤ ꯋꯥꯗꯨ ꯌꯥꯝ ꯉꯥꯡꯅꯤꯡꯕ꯭ꯔꯥ, ꯍꯥ? ꯑꯅꯥꯕꯒꯁꯤ ꯂꯣꯏꯅ ꯀꯥꯎꯊꯣꯛꯂꯒ ꯉꯁꯤꯅꯦ, ꯅꯪ ꯑꯃꯨꯛ ꯍꯨꯝꯖꯤꯜꯂꯛꯄꯗ, ꯅꯄꯥꯝꯒꯤ ꯁꯟ!" ꯃꯦꯝꯆꯥꯅ ꯃꯔꯛ ꯐꯠ ꯊꯠꯆꯤꯜꯂꯛꯇꯨꯅ, "ꯍꯣ, ꯌꯥꯔꯦ, ꯇꯥꯖꯅꯤꯡꯗ꯭ꯔꯦ꯫ ꯃꯈꯥ ꯇꯥꯕꯗꯣ ꯍꯥꯏꯔꯛꯇ꯭ꯔꯕꯁꯨ ꯈꯪꯂꯦ꯫ ꯅꯥꯀꯣꯡ ꯑꯁꯦ ꯏ ꯇꯥꯒꯗꯧꯔꯦ ꯍꯟꯖꯤꯟ ꯍꯟꯖꯤꯟ ꯑꯗꯨꯗ ꯇꯥꯕꯗ꯫ ꯆꯍꯤ ꯃꯇꯥꯡꯅꯤ ꯆꯥꯗꯅ ꯑꯐꯥꯎꯗꯣ ꯁꯥꯔꯨꯔꯕꯗꯤꯅꯦ, ꯃꯁꯥꯅ ꯃꯤꯅ ꯐꯨꯔꯛꯄ ꯇꯥꯕꯅꯤ꯫" ꯑꯁꯨꯝꯅ ꯅꯨꯃꯤꯠ ꯈꯔꯅꯤ ꯑꯃꯨꯛ ꯍꯧꯖꯤꯟꯈ꯭ꯔꯦ꯫ ꯉꯁꯤꯁꯨ ꯇꯣꯃꯥꯜꯗꯨ ꯃꯃꯧ ꯅꯨꯄꯤꯅ ꯁꯨꯃꯥꯡꯗ ꯋꯥꯏꯔꯝ ꯇꯥꯁꯤꯜꯂꯤꯕ ꯑꯗꯨ ꯌꯦꯡꯂꯒ ꯃꯈ꯭ꯋꯥꯡꯗꯨ ꯃꯦꯠꯂꯒ ꯉꯥꯡꯕ ꯌꯥꯕ ꯉꯥꯡꯂꯤ꯫ "ꯍꯩ ꯍꯩ, ꯀꯔꯤ ꯋꯥꯏꯔꯝ ꯈꯨꯁꯤꯠꯅꯣꯅꯦ ꯑꯗꯨꯕꯣ? ꯐꯗ꯭ꯔ ꯐꯗ꯭ꯔ ꯍꯦꯛ ꯍꯥꯏꯔꯤꯗꯨꯕꯣ, ꯍꯥ? ꯐꯖꯅ ꯁꯨꯝꯖꯤꯠ ꯃꯇꯣꯟ ꯑꯗꯨ ꯅꯝꯂꯒ ꯁꯤꯠꯄ ꯌꯥꯗ꯭ꯔꯥ ꯍꯥꯏꯃꯤ? ꯌꯦꯡꯕꯗ ꯃꯤꯠꯁꯤ ꯑꯣꯟꯊꯣꯛ ꯊꯨꯞꯄ ꯍꯥꯏꯗꯨ ꯑꯣꯏꯗꯦꯗ꯫" ꯁꯅꯥꯔꯩ ꯆꯤꯝꯕꯥꯜꯗꯗꯤ ꯋꯥꯍꯩ ꯑꯃꯠꯇ ꯍꯥꯏꯗ, ꯋꯥꯈꯜꯗꯗꯤ ꯁꯥꯎꯅꯤꯡꯅ ꯁꯨꯝꯅ ꯈꯜꯂꯤ꯫ "ꯑꯩꯅꯦ, ꯉꯁꯤꯅꯦ, ꯁꯟꯖꯠꯀꯁꯦ ꯁꯨꯃꯥꯡ ꯃꯌꯥꯁꯤꯗ ꯇꯣꯛ ꯂꯥꯎꯅ ꯂꯪꯁꯤꯜꯂꯝꯂꯒ ꯏꯃꯨꯡꯗ ꯀꯥꯗ ꯊꯣꯡ ꯂꯣꯟꯁꯤꯜꯂꯒ ꯂꯩꯔꯨꯗꯣꯏꯅꯤ ꯑꯩ꯫ ꯊꯕꯛꯀꯁꯦ ꯑꯃꯠꯇ ꯇꯧꯐꯝ ꯈꯪꯕꯖꯥꯠ ꯅꯠꯇꯦ꯫ ꯃꯆꯤꯟ ꯑꯁꯦ ꯉꯥꯏꯍꯥꯛꯇꯁꯨ ꯂꯦꯞꯄꯨꯗꯅ ꯑꯃꯗ ꯂꯣꯏꯔꯒ ꯑꯃꯗ ꯑꯃꯨꯛ ꯉꯥꯡꯗꯧꯔꯤꯕꯅꯦꯕ꯫ ꯈꯣꯡꯊꯥꯡ ꯈꯨꯗꯤꯡ ꯍꯦꯛ ꯁꯦꯟꯅꯗꯅ ꯂꯩ ꯍꯥꯏꯕꯅꯤꯗ꯫ ꯉꯁꯤꯅꯦ ꯑꯩꯒꯤ ꯃꯆꯤꯡ ꯑꯔꯥꯡꯕꯤꯗꯨ ꯂꯥꯛꯇꯅ ꯏꯀꯨꯅꯤꯒ ꯀꯥꯎꯈꯩ ꯇꯞ ꯇꯥꯅ ꯈꯠꯅ ꯊꯣꯛꯀꯗꯧꯔꯤꯕꯅꯦ ꯑꯩꯅ꯫ ꯇꯣꯃꯥꯜꯗꯤ ꯁꯣꯝꯗ ꯍꯟꯕꯤꯕ ꯅꯠꯇꯦ, ꯃꯥꯒꯤ ꯊꯣꯛꯄ ꯑꯃ ꯈꯣꯟꯖꯦꯜꯗꯨ ꯀꯟꯇꯛꯅ ꯂꯥꯎꯗꯨꯅ ꯍꯥꯏꯔꯛꯏ꯫ ꯍꯥꯏ, ꯃꯧ, ꯅꯪꯕꯨꯅꯤꯅꯦꯍꯦ ꯑꯩꯅ ꯉꯁꯥꯏꯗꯒꯤ ꯍꯥꯏꯔꯤꯕꯁꯦ꯫ ꯅꯪꯕꯨ ꯅꯅꯥꯗꯣ ꯄꯪꯂꯕ꯭ꯔꯣ? ꯍꯥ? ꯑꯍꯜ ꯑꯃꯅ ꯍꯥꯏꯔꯤꯕ ꯋꯥꯁꯦ ꯀꯔꯤꯅꯣ ꯍꯥꯏꯗꯣ ꯈꯟꯊꯔꯒ ꯇꯧꯅꯦ ꯅꯪꯕꯣ꯫ ꯅꯪꯅ ꯇꯧꯔꯤꯕ ꯊꯕꯛ ꯑꯗꯨ ꯑꯁꯣꯏꯕ ꯂꯩꯕꯒꯤꯅꯤꯅꯦ꯫ ꯃꯤꯅ ꯉꯥꯡꯂꯤꯕꯁꯤ ꯊꯕꯛ ꯑꯗꯨ ꯍꯩꯇ꯭ꯔꯕꯗꯤ ꯃꯤꯅ ꯉꯥꯡꯕꯁꯨ ꯈꯔ ꯈꯔ ꯇꯥꯎꯅꯦ ꯅꯪꯕꯣ꯫ ꯏꯕꯦꯝꯃ, ꯅꯪ ꯑꯃ ꯅꯅꯥꯗꯨꯁꯨ ꯑꯣꯟꯊꯣꯛꯅ ꯀꯟꯈ꯭ꯔꯕ꯫ ꯇꯥꯁꯤꯟꯅꯗꯕꯁꯨ ꯌꯥꯝꯅ ꯍꯩꯔꯤ ꯅꯪꯅ ꯇꯧꯔꯤꯕ꯫ ꯑꯗꯨꯝꯅ ꯁꯤꯜꯂꯕꯗꯤ ꯀꯗꯥꯏꯗꯒꯤ ꯌꯥꯒꯗꯒꯦꯅꯦꯍꯦ? ꯂꯣꯏꯅ ꯑꯃꯨꯛ ꯄꯥꯏꯁꯤꯜꯂꯛꯑꯅꯤꯅꯦ꯫ ꯋꯥꯏꯔꯝ ꯇꯥꯁꯤꯟꯕ ꯐꯥꯎꯕ ꯅꯤꯡꯊꯤꯅ ꯍꯩꯇ꯭ꯔꯤꯉꯩ ꯅꯌꯨꯝ ꯍꯥꯟꯅ ꯄꯥꯟꯅꯕ ꯍꯣꯠꯅꯩ꯫ ꯃꯗꯨꯒꯤ ꯃꯀꯨꯞ ꯃꯇꯥꯏꯁꯤꯡꯗꯨ ꯍꯥꯟꯅ ꯐꯖꯅ ꯍꯩꯗꯨꯅ ꯂꯥꯛꯂꯕꯗꯤ ꯑꯩꯁꯨ ꯉꯥꯡꯐꯝ ꯍꯦꯛ ꯂꯩꯔꯣꯏꯗꯣ꯫ ꯍꯟꯗꯛꯇꯤ ꯁꯅꯥꯔꯩꯗꯨ ꯄꯤꯡ ꯍꯦꯛ ꯂꯥꯎꯏ꯫ ꯇꯨꯃꯤꯟꯅ ꯈꯨꯝꯗꯅ ꯇꯧꯔꯤꯕ ꯃꯊꯧ ꯑꯗꯨ ꯂꯣꯏꯁꯤꯟꯖꯔꯝꯒꯦ ꯍꯣꯠꯅꯖꯔꯝꯕꯗꯨ ꯇꯣꯃꯥꯜꯒꯤ ꯋꯥꯍꯩꯗ ꯁꯥꯎꯅꯤꯡꯂꯗꯨꯅ, "ꯄꯥꯕ, ꯅꯃꯧꯅ ꯍꯩꯇ꯭ꯔꯕꯅꯤꯅ ꯁꯨꯃꯥꯡ ꯑꯁꯦ ꯄꯥꯕ ꯑꯣꯏꯅ ꯇꯥꯒꯦ ꯇꯥꯁꯟꯕꯤꯍꯧꯔꯣ꯫ ꯑꯩꯁꯨ ꯃꯅꯨꯡꯗ ꯊꯕꯛ ꯃꯌꯥꯝ ꯑꯃ ꯂꯩꯍꯧꯔꯤ, ꯃꯗꯨ ꯑꯣꯏꯅ ꯂꯣꯏꯁꯤꯟꯖꯔꯨꯔꯒꯦ꯫ ꯁꯤ ꯑꯃꯗꯤ ꯄꯥꯕ ꯃꯇꯦꯡ ꯇꯧꯕꯤꯔꯣꯀꯣ꯫" ꯇꯣꯃꯥꯜ ꯃꯃꯧꯒꯤ ꯋꯥꯍꯩꯗ ꯁꯥꯎꯔꯞ ꯇꯧꯅ, "ꯍꯩ, ꯀꯔꯤꯅꯣ ꯅꯪꯅ ꯍꯥꯏꯔꯤꯕꯗꯣ? ꯑꯩꯁꯦ ꯊꯑꯣꯏ ꯎꯁꯤꯠꯇ꯭ꯔꯤꯕ꯭ꯔꯥ ꯅꯪꯅ? ꯅꯀꯨ ꯑꯩꯉꯣꯟꯗꯒ ꯊꯧꯗꯥꯕꯒ ꯁꯥꯔꯗꯅ꯫ ꯅꯅꯦꯝ ꯅꯀꯨꯗ ꯀꯔꯤ ꯋꯥꯍꯩ ꯍꯥꯏꯒꯅꯤ ꯍꯥꯏꯕ ꯅꯌꯨꯝꯗꯒꯤ ꯇꯥꯛꯄꯤ ꯇꯝꯕꯤꯔꯛꯇ꯭ꯔꯕ꯭ꯔꯥ ꯅꯪ? ꯏꯁ, ꯁꯨꯃꯥꯡ ꯃꯥꯏꯔꯝꯁꯤ ꯑꯃꯨꯛꯇ ꯇꯥꯁꯤꯟꯕꯤꯍꯧꯔꯣ ꯀꯒꯥꯏꯗꯅꯒ꯫ ꯈꯨꯠꯅꯝꯁꯤꯅ ꯍꯨꯝꯖꯤꯜꯂꯛꯀꯅꯤꯍꯦ꯫" "ꯑꯗꯨꯗꯤ ꯄꯥꯕꯁꯨꯅꯦ, ꯁ꯭ꯋꯥꯏꯗ ꯃꯤꯅ ꯊꯕꯛ ꯇꯧꯕꯁꯤꯗ ꯆꯪꯁꯤꯟ ꯆꯪꯁꯤꯟꯗꯅ ꯉꯥꯡꯗꯅ ꯂꯩꯕꯤꯔꯅꯨ꯫ ꯀꯗꯥꯏꯗꯅꯣ ꯑꯃꯨꯛꯇ ꯂꯩꯕꯤꯔꯨꯔꯣ꯫ ꯑꯩꯅꯦ, ꯊꯕꯛꯁꯦ ꯅꯤꯡꯊꯤꯅ ꯑꯃꯨꯛꯇ ꯇꯧꯖꯍꯧꯒꯦ꯫ ꯄꯥꯕꯅ ꯁꯨꯝ ꯃꯤꯅ ꯊꯕꯛ ꯇꯧꯔꯤꯉꯩꯗ ꯉꯥꯡꯁꯤꯜꯂꯒ ꯂꯩꯔꯗꯤꯅꯦ, ꯑꯩꯅꯦ ꯊꯕꯛ ꯑꯝꯇ ꯇꯧꯐꯝ ꯈꯪꯂꯣꯏꯗꯧꯔꯤ꯫ ꯈꯣꯏꯗꯧꯁꯦ ꯁꯨꯝ ꯊꯤꯜꯂꯛꯀꯗꯧꯔꯤ꯫" ꯃꯁꯤ ꯌꯦꯡꯉꯨꯅꯦꯍꯦ, ꯆꯤꯟꯊꯛꯇꯒ ꯈꯨꯝꯂꯗꯅ ꯃꯁꯦ꯫ ꯃꯦꯝꯆꯥ ꯑꯃꯗꯤ ꯏꯇꯣꯁꯨ ꯉꯥꯡꯅꯔꯤꯕ ꯑꯗꯨ ꯇꯥꯔꯗꯨꯅ ꯏꯃꯨꯡꯗꯒꯤ ꯇꯍꯥ ꯇꯍꯥ ꯆꯦꯟꯊꯣꯔꯛꯏ꯫ ꯃꯦꯝꯆꯥꯅ, "ꯀꯩꯗꯧꯅꯔꯒꯦ?" ꯏꯇꯣꯁꯨ ꯁꯅꯥꯔꯩꯗ ꯑꯣꯟꯁꯤꯜꯂꯒ, "ꯁꯅꯥꯔꯩ, ꯄꯥꯕꯒ ꯀꯔꯤ ꯍꯥꯏꯅꯔꯤꯅꯣ? ꯅꯪꯕꯨ ꯈꯨꯝꯂꯨꯅꯨ ꯌꯥꯗ꯭ꯔꯣ? ꯑꯗꯨꯝ ꯃꯁꯥꯒꯤ ꯁꯨꯃꯥꯏꯅ ꯇꯧꯗꯨꯅ ꯂꯩꯔꯕꯁꯤꯗ ꯅꯪꯕꯨ ꯈꯨꯝꯂꯤꯗꯨ ꯏꯀꯥꯏꯗ꯭ꯔꯣ ꯍꯥꯏꯕꯅꯤ?" ꯇꯣꯃꯥꯜ ꯏꯇꯣꯗ ꯑꯃꯨꯛ ꯑꯣꯟꯁꯤꯜꯂꯒ, "ꯍꯩꯠ! ꯑꯙ ꯃꯣꯔꯥꯁꯤꯗꯤ! ꯅꯨꯄꯤꯅ ꯉꯝꯕ ꯅꯇꯨꯁꯦ ꯋꯥꯔꯧꯅꯦ꯫ ꯅꯄꯥ ꯑꯩꯅ ꯋꯥꯔꯛꯍꯟꯒꯅꯨꯅꯦ꯫ ꯑꯩꯅ ꯋꯥꯔꯛꯂꯕꯗꯤ ꯐꯖꯐꯝ ꯂꯩꯇꯦꯅꯦ꯫ ꯈꯔ ꯈꯔ ꯐꯨꯔꯒ ꯋꯥꯔꯧꯅꯦ꯫ ꯅꯨꯄꯤ ꯍꯥꯏꯁꯦ ꯂꯨꯅꯁꯨ ꯇꯧꯒꯗꯕꯅꯤ꯫ ꯑꯗꯨꯒ ꯑꯃꯨꯛ ꯑꯃꯨꯛꯁꯨ ꯗꯝ ꯗꯝ ꯂꯥꯎꯅ ꯍꯦꯛ ꯐꯨꯊꯒꯗꯕꯅꯤꯅꯦ꯫" ꯍꯟꯗꯛꯇꯤ ꯇꯣꯃꯥꯜꯒꯤ ꯋꯥꯍꯩ ꯑꯗꯨ ꯃꯦꯝꯆꯥꯅ ꯑꯣꯏꯅ ꯇꯥꯞ ꯂꯥꯎꯅ ꯂꯥꯛꯏ꯫ "ꯍꯣ, ꯍꯧꯖꯤꯛꯇꯤꯅꯦ ꯅꯨꯄꯤ ꯐꯨꯕ ꯆꯠꯅꯗ꯭ꯔꯦ꯫ ꯅꯨꯄꯥꯗꯒꯤ ꯅꯨꯄꯤ ꯑꯩꯈꯣꯏꯅ ꯍꯦꯟꯅ ꯆꯥꯎꯔꯦ꯫" ꯍꯩ, ꯅꯨꯄꯤ! ꯀꯔꯤꯅꯣ ꯅꯪꯅ ꯍꯥꯏꯔꯤꯕꯗꯣ? ꯅꯃꯧ ꯑꯁꯦ ꯅꯪꯁꯨ ꯌꯥꯎꯅ ꯅꯄꯥꯗ ꯀꯔꯤꯒꯤ ꯆꯤꯟ ꯈꯨꯝꯂꯤꯕꯅꯣ ꯍꯥꯏꯗꯅ ꯉꯥꯡꯒꯦ ꯆꯩꯒꯦꯗꯤ ꯍꯥꯏꯗ꯭ꯔꯗꯅ, ꯅꯪꯒꯤꯗꯨ ꯃꯥꯒꯤ ꯃꯤꯆꯪ ꯆꯪꯂꯤꯕ ꯀꯀꯥꯏꯗꯨꯔꯣ? ꯍꯥ? ꯅꯪ ꯑꯣꯏꯅ ꯈꯨꯠꯅꯝꯁꯤꯅ ꯍꯨꯝꯖꯤꯜꯂꯛꯄꯗꯅꯦ꯫ ꯁꯅꯥꯔꯩ ꯃꯔꯛ ꯐꯠ ꯊꯠꯈꯤ꯫ "ꯏꯃꯥ ꯍꯣꯏꯒꯤ ꯌꯨꯝꯒꯤ ꯁꯪꯒꯣꯟꯗ ꯂꯣꯡꯅ ꯇꯥꯁꯤꯟꯅꯤ ꯍꯥꯏꯕ ꯅꯠꯇ꯭ꯔꯣ, ꯄꯥꯕ? ꯄꯥꯕ, ꯅꯪꯒꯤ ꯑꯗꯨꯒꯤ ꯋꯥꯗꯣ ꯂꯤꯔꯦ꯫ ꯑꯗꯨꯅ ꯑꯅꯧꯕ ꯑꯃ ꯁꯤꯜꯂꯣ꯫ ꯀꯅꯥꯒꯤ ꯃꯔꯣꯜ ꯊꯣꯛꯇ꯭ꯔꯤꯕ ꯑꯉꯥꯡ ꯑꯃꯅ ꯐꯥꯎꯕ ꯍꯥꯏꯕ ꯍꯩꯔꯦ, ꯄꯥꯕ꯫" ꯍꯩ, ꯅꯨꯄꯤ, ꯅꯪꯕꯨ ꯈꯨꯝꯂꯅꯨ ꯌꯥꯔꯦ ꯀꯩꯗꯧꯒꯦ? ꯇꯜꯂꯤꯍꯦ ꯅꯪꯁꯤꯗꯤ꯫ ꯄꯥꯕꯒ ꯀꯔꯤ ꯍꯥꯏꯅꯔꯤꯅꯣꯕ? ꯍꯣ, ꯑꯗꯨꯕꯨꯔꯣ, ꯑꯩꯅ ꯋꯥꯏ ꯁꯤꯠꯂꯤꯕꯁꯦ ꯃꯇꯣꯟ ꯍꯥꯏ ꯍꯥꯏꯗꯅ ꯁꯤꯠꯂꯤ, ꯋꯥꯏꯔꯝ ꯐꯥꯎꯕ ꯅꯤꯡꯊꯤꯅ ꯁꯤꯠꯄ ꯍꯩꯇ꯭ꯔꯤꯉꯩꯗ ꯅꯌꯨꯝꯗꯨ ꯄꯥꯟꯅꯅꯕ ꯍꯥꯟꯅ ꯍꯣꯠꯅꯩ ꯍꯥꯏꯔꯤꯕ꯫ ꯑꯩꯁꯨꯅꯦ, ꯈꯨꯝꯂꯣꯏꯒꯦ ꯍꯥꯏꯗꯅ ꯐꯅ ꯀꯟꯅꯗꯤ ꯍꯣꯠꯅꯕꯅꯤ꯫ ꯑꯗꯨꯕꯨ ꯑꯩ ꯉꯁꯤꯗꯤꯅꯦ, ꯈꯨꯝꯗꯕ ꯉꯝꯗ꯭ꯔꯦ꯫ ꯑꯩ ꯄꯥꯕꯅ ꯁꯨꯃꯥꯏꯅ ꯃꯤꯀꯨꯞ ꯀꯥꯡꯗꯅ ꯑꯗꯨꯝ ꯉꯥꯡꯂꯒ ꯂꯩꯕꯁꯦ ꯀꯣꯛ ꯌꯥꯝꯅ ꯆꯤꯛꯏ꯫ ꯀꯥꯟꯗꯦ ꯅꯨꯄꯥ, ꯉꯁꯤꯗꯒꯤ ꯏꯄꯥꯝꯗ ꯂꯩꯈ꯭ꯔꯁꯤꯕ꯫ ꯄꯥꯕꯒꯤ ꯉꯥꯡꯕꯁꯦ ꯇꯥꯒꯗꯧꯕꯒꯤ ꯁꯔꯨꯛꯄꯨꯗꯤ꯫ ꯏꯇꯣ ꯇꯞꯂꯞꯅ, "ꯃꯗꯨꯅ ꯐꯗꯧꯔꯤꯕ꯭ꯔꯥ? ꯉꯥꯏꯍꯥꯛꯇꯁꯨ ꯄꯣꯊꯥꯕꯒꯥꯏꯗꯤ ꯐꯪꯒꯗ꯭ꯔꯥ?" ꯇꯣꯃꯥꯜꯅ ꯂꯥꯎꯈꯠꯂꯛꯏ꯫ "ꯑꯩ ꯅꯇꯨꯁꯦ ꯐꯨꯒꯦꯗꯤ ꯍꯥꯏꯗꯦꯗꯅ, ꯐꯔꯗ꯭ꯔꯥ ꯀꯀꯥꯏꯗꯅ꯫ ꯅꯪ ꯑꯣꯏꯅꯅꯦ, ꯉꯁꯤ ꯆꯩꯁꯨꯁꯤꯅ ꯅꯪ꯫" ꯑꯁꯤ ꯍꯥꯏꯗꯨꯅ ꯏꯇꯣꯗ ꯃꯈꯨꯠꯇ ꯄꯥꯏꯔꯤꯕ ꯆꯩꯁꯨꯗꯨꯅ ꯗꯨꯞ ꯂꯥꯎꯅ ꯀꯟꯁꯤꯜꯂꯛꯏ꯫ ꯏꯇꯣ ꯐ꯭ꯔꯪ ꯂꯥꯎꯅ ꯆꯣꯡꯈꯠꯂꯒ, "ꯑꯌꯣ ꯃꯥ, ꯄꯥꯕ, ꯀꯩꯅꯣ?" ꯃꯦꯝꯆꯥꯅ, "ꯅꯨꯄꯥ, ꯅꯪꯁꯦ ꯑꯣꯟꯊꯣꯛꯅ ꯐꯔꯣꯏꯗꯧꯔꯤꯍꯦ꯫ ꯂꯩꯃꯤꯟꯅꯕꯗ ꯌꯥꯝꯅ ꯅꯨꯡꯉꯥꯏꯔꯣꯏꯗꯧꯔꯤ꯫ ꯑꯩꯅꯦ, ꯅꯪꯅ ꯁꯨꯃꯥꯏꯅ ꯇꯧꯔꯛꯀꯅꯤ ꯍꯥꯟꯅ ꯈꯪꯖꯔꯝꯂꯕꯗꯤ, ꯅꯪꯉꯣꯟꯗ ꯂꯩꯗ꯭ꯔꯕꯁꯨꯅꯦ, ꯌꯨꯝꯁꯦ ꯄꯥꯟꯗ꯭ꯔꯕꯁꯨ ꯇꯣꯛꯆꯔꯝꯒꯗꯧꯕꯅꯤ꯫ ꯅꯣꯡꯃꯇ ꯏꯪꯅ ꯆꯤꯛꯅ ꯌꯨꯝ ꯑꯁꯤꯗ ꯂꯩꯕ ꯍꯥꯏꯕꯁꯦ ꯂꯩꯈꯤꯗ꯭ꯔꯕꯅꯤ꯫ ꯃꯤꯒꯤ ꯏꯃꯨꯡꯅ ꯀꯔꯝꯅ ꯇꯧꯕꯅꯣ, ꯑꯩꯒꯤ ꯏꯃꯨꯡꯁꯤꯅ ꯀꯔꯝ ꯇꯧꯕꯅꯣ ꯈꯪꯗꯦ꯫ ꯅꯨꯄꯥ ꯐꯠꯇꯕ ꯍꯥꯏꯁꯤꯁꯨ ꯑꯣꯟꯊꯣꯛꯅ ꯐꯠꯈꯤꯗ꯭ꯔ ꯄꯣꯠꯅꯤ꯫" ꯑꯃꯨꯛꯁꯨ ꯃꯆꯥꯅꯨꯄꯥ ꯑꯃꯗꯤ ꯃꯃꯧ ꯅꯨꯄꯤꯗ ꯑꯣꯟꯁꯤꯟꯗꯨꯅ, "ꯏꯕꯨꯡꯉꯣ, ꯃꯧ, ꯆꯪꯉꯣ, ꯆꯪꯉꯣ, ꯁꯨꯝꯖꯤꯠꯇꯨ ꯊꯝꯂꯝꯃꯨ, ꯏꯃꯥ ꯂꯣꯏꯁꯤꯟꯕꯤꯔꯒꯦ ꯃꯅꯨꯡꯗꯅꯦ꯫" ꯇꯣꯃꯥꯜꯗ ꯃꯃꯤꯠꯇꯨ ꯐꯩꯅ ꯌꯦꯡꯂꯒ, "ꯅꯄꯥ ꯑꯁꯤꯅ ꯂꯩꯇꯕ ꯃꯐꯝꯗ ꯅꯪꯒꯤ ꯊꯕꯛꯇꯣ ꯅꯨꯡꯉꯥꯏꯅ ꯍꯦꯛ ꯂꯣꯏꯁꯤꯟꯖꯔꯨꯔꯁꯨ꯫ ꯑꯉꯥꯎꯕꯗꯤꯅꯦ, ꯃꯇꯣꯝꯇ ꯇꯥꯔꯒ ꯃꯥꯏꯅ ꯂꯩꯖꯁꯅꯤ꯫ ꯑꯣꯟꯁꯤꯟꯅꯔꯨꯅꯨ ꯏꯃꯧꯁꯤꯗꯤ꯫ ꯏꯃꯥ ꯈꯪꯉꯤ, ꯏꯃꯧꯅ ꯈꯨꯝꯂꯛꯏꯕꯗꯣ ꯅꯄꯥ ꯑꯁꯤꯅ ꯉꯥꯡꯕ ꯍꯦꯟꯃꯟꯕꯒꯤꯅꯤ ꯍꯥꯏꯕ꯫ ꯍꯦꯟꯃꯜꯂꯕꯁꯨ ꯈꯥꯡꯕꯒꯤ ꯄꯥꯡꯒꯜ ꯃꯁꯥꯅ ꯂꯣꯏꯔꯛꯄ ꯇꯥꯕꯅꯤ꯫ ꯆꯪꯉꯣ, ꯆꯪꯉꯣ꯫" ꯁꯅꯥꯔꯩ ꯋꯥꯍꯩ ꯑꯗꯨꯗ ꯃꯄꯨꯔꯣꯏꯕꯗ ꯑꯣꯟꯁꯤꯜꯂꯒ, "ꯅꯨꯄꯥ, ꯂꯥꯎ ꯆꯪꯂꯁꯤ꯫" ꯑꯁꯤ ꯍꯥꯏꯗꯨꯅ ꯄ꯭ꯔꯞ ꯄ꯭ꯔꯞ ꯍꯟꯅ ꯌꯦꯡꯂꯝꯗ ꯁꯨꯝꯆꯤꯠ ꯑꯗꯨ ꯊꯅꯝꯗꯨꯅ ꯏꯃꯨꯡꯗ ꯆꯪꯈꯤ꯫ ꯇꯣꯃꯥꯜ ꯑꯃꯗꯤ ꯃꯦꯝꯆꯥꯁꯨ ꯉꯥꯡ ꯉꯥꯡꯗꯨꯅ ꯑꯃꯨꯛ ꯂꯩꯍꯧꯔꯤ꯫ ꯅꯨꯃꯤꯠ ꯈꯔꯅꯤꯒꯤ ꯃꯇꯨꯡꯅꯤ꯫ ꯉꯁꯤꯗꯤ ꯌꯨꯝꯗꯨ ꯉꯍꯥꯟ ꯃꯈꯩꯒ ꯏꯃꯥꯟ ꯃꯥꯟꯅꯗꯦ, ꯏꯆꯤꯛ ꯆꯤꯛꯏ꯫ ꯃꯦꯝꯆꯥꯁꯨ ꯊꯕꯛ ꯑꯃ ꯆꯠꯊꯣꯛꯈꯤꯕ, ꯏꯇꯣ ꯑꯃꯗꯤ ꯁꯅꯥꯔꯩ ꯃꯈꯣꯏ ꯑꯅꯤꯁꯨ ꯃꯆꯥ ꯑꯅꯤꯗꯨ ꯄꯨꯗꯨꯅ ꯀꯩꯊꯦꯜꯗ ꯆꯠꯈꯤꯕ꯫ ꯇꯣꯃꯥꯜ ꯃꯇꯣꯝꯇ ꯃꯥꯡꯒꯣꯜ ꯑꯗꯨꯗ ꯐꯛ ꯑꯃ ꯊꯥꯗꯨꯅ ꯂꯣꯡꯅ ꯍꯤꯞꯂꯤ꯫ ꯑꯁꯨꯝꯅ ꯍꯤꯞꯂꯝꯕꯗꯒꯤ ꯐꯨꯛ ꯑꯃꯨꯛ ꯍꯧꯒꯠꯂꯛꯇꯨꯅ ꯐꯛꯇꯨꯒꯤ ꯅꯥꯀꯟꯗ ꯂꯩꯔꯤꯕ ꯏꯁꯤꯡ ꯄꯥꯇ꯭ꯔ ꯑꯗꯨ ꯂꯧꯗꯨꯅ ꯖꯔ ꯖꯔ ꯊꯛꯆꯤꯜꯂꯤ꯫ ꯑꯃꯨꯛꯁꯨ ꯃꯆꯤꯟꯗ ꯃꯨꯔꯨꯝ ꯃꯨꯔꯨꯝ ꯁꯣꯟꯕ ꯍꯧꯔꯛꯏ꯫ "ꯂꯥꯛꯇꯦꯕꯁꯤ꯫ ꯉꯁꯥꯏ ꯑꯌꯨꯛꯇꯒꯤ ꯆꯠꯈꯤꯕꯕꯨ ꯍꯧꯖꯤꯛ ꯅꯨꯃꯤꯠꯅ ꯋꯥꯇꯣꯟ ꯌꯧꯔꯕꯁꯤ ꯐꯥꯎꯕ ꯀꯅꯥ ꯑꯃꯠꯇ ꯌꯨꯝꯁꯤꯗ ꯍꯟꯖꯤꯜꯂꯛꯀꯅꯤ ꯈꯪꯗ꯭ꯔꯕꯅꯦꯕ꯫ ꯏꯆꯥꯁꯨ ꯉꯥꯏ, ꯅꯨꯄꯤꯁꯨ ꯉꯥꯏ, ꯌꯨꯝꯁꯤꯗ ꯑꯩ ꯑꯃ ꯂꯩꯍꯧꯔꯤ ꯍꯥꯏꯕꯁꯦ ꯃꯀꯣꯛ ꯃꯀꯣꯛꯁꯤꯡꯗꯨ ꯅꯤꯡꯁꯤꯡꯕ ꯅꯠꯇꯦꯕꯁꯦ꯫ ꯌꯨꯝꯁꯤꯗꯒꯤ ꯊꯣꯛꯄꯨ ꯊꯣꯛꯈ꯭ꯔꯕꯗꯤ ꯁꯥ ꯁꯥꯕ ꯃꯈꯩ ꯆꯠꯂꯦ ꯍꯥꯏꯗꯨ ꯍꯦꯛ ꯇꯧꯏ ꯋꯥꯅꯤ꯫" ꯁꯣꯝꯗꯅ ꯀꯝꯗꯧꯔꯤ? ꯁꯅꯥꯔꯩꯗꯨ ꯌꯥꯝ ꯍꯔꯥꯎ ꯍꯔꯥꯎꯅ ꯅꯣꯛꯂꯒ ꯃꯄꯨꯔꯣꯏꯕꯗ, "ꯏꯁ, ꯅꯨꯄꯥ, ꯉꯁꯤ ꯅꯪꯅ ꯁꯨꯃꯥꯏꯅ ꯏꯊꯥ ꯊꯥꯖꯗꯅ ꯌꯨꯝꯗꯒꯤ ꯏꯆꯥꯁꯤꯡꯒ ꯄꯨꯊꯣꯛꯄꯤꯔꯛꯄꯁꯦ ꯌꯥꯝ ꯍꯔꯥꯎꯏ꯫ ꯋꯥꯈꯜꯒꯁꯦ ꯈꯪꯏꯪ ꯍꯦꯛ ꯏꯪꯉꯤ ꯄꯥꯕꯒꯤ ꯈꯣꯟꯖꯦꯜ ꯇꯥꯗꯕꯁꯦ꯫ ꯑꯩꯅꯦ, ꯄꯥꯕꯒꯤ ꯉꯥꯡꯕ ꯃꯌꯥꯝꯗꯣ ꯁꯨꯝ ꯇꯥꯔꯒ ꯂꯩꯔꯗꯤ ꯉꯥꯎꯔꯒ ꯆꯠꯀꯗ꯭ꯔꯥ ꯍꯥꯏꯅꯅꯦ ꯈꯜꯂꯛꯄꯁꯨ ꯌꯥꯎꯔꯕꯅꯦꯕ꯫ ꯑꯉꯥꯡꯒꯁꯦ ꯂꯩꯐꯝ ꯆꯥꯐꯝꯒ ꯑꯃꯠꯇ ꯈꯪꯗ꯭ꯔꯕꯅꯤ ꯄꯥꯕꯒꯤ ꯉꯥꯡꯕ ꯇꯥꯕꯗ꯫ ꯁꯨꯃꯥꯏꯅ ꯅꯨꯡꯇꯤꯒꯤ ꯊꯣꯛꯁꯤꯕ ꯃꯔꯝ ꯂꯩꯇ꯭ꯔꯁꯨ꯫" ꯏꯇꯣ ꯅꯣꯛꯂꯒ, "ꯄꯥꯕꯁꯤꯁꯨ ꯈꯔꯗꯤ ꯍꯦꯟꯃꯜꯂꯕꯅꯤ꯫ ꯋꯥꯁꯦ ꯈꯔꯁꯨ ꯉꯥꯡꯗ꯭ꯔꯕꯗꯤ ꯃꯁꯥꯗꯨꯁꯨ ꯈꯔ ꯐꯒꯗꯕꯅꯤ꯫ ꯃꯁꯥꯒꯤ ꯄꯥꯡꯒꯜꯈꯩꯗꯤ ꯄꯥꯕꯗꯤ ꯉꯥꯡꯕꯗ ꯂꯣꯏꯅ ꯆꯠꯂꯕꯅꯤ ꯇꯧꯔꯤꯁꯦ꯫ ꯉꯥꯡꯒꯅꯨ, ꯇꯨꯃꯤꯟꯅ ꯉꯥꯏꯍꯥꯛꯇ ꯂꯩꯌꯨ ꯍꯥꯏꯔꯁꯨ ꯌꯥꯔꯣꯏꯗꯧꯔꯤꯕꯅꯤ꯫ ꯃꯁꯥꯁꯦ ꯋꯥ ꯉꯥꯡꯗ꯭ꯔꯕꯗꯤ ꯂꯩꯕ ꯍꯩꯇꯕꯗꯧꯅꯤ꯫ ꯑꯗꯣ ꯅꯪ ꯄꯥꯕꯅ ꯉꯥꯡꯕꯗ ꯈꯨꯝꯂꯨꯅꯨꯀꯣ꯫ ꯑꯗꯨꯝ ꯇꯨꯃꯤꯟꯅ ꯂꯩꯁꯤꯜꯂꯣꯕ꯫ ꯃꯁꯥꯅ ꯋꯥꯔꯒ ꯑꯗꯨꯝ ꯇꯣꯛꯆꯈ꯭ꯔꯗꯕꯅꯤ꯫ ꯑꯗꯨꯕꯨꯗꯤ ꯑꯩꯁꯨꯅꯦ ꯇꯨꯃꯤꯟꯅ ꯂꯩꯁꯤꯟꯅꯕ ꯈꯥꯡꯕ ꯌꯥꯕꯗꯤ ꯈꯥꯡꯕꯅꯤ꯫ ꯑꯗꯣ ꯃꯔꯛꯇ ꯉꯝꯂꯛꯇꯕꯁꯨ ꯌꯥꯝ ꯌꯥꯎꯋꯦꯕ꯫ ꯑꯁꯨꯝꯅ ꯅꯣꯡꯃ ꯅꯤꯅꯤ ꯑꯃꯨꯛ ꯍꯧꯖꯤꯟꯈ꯭ꯔꯦ꯫ ꯇꯣꯃꯥꯜ ꯐꯃꯨꯡꯗ ꯍꯤꯞꯇꯨꯅ ꯑꯉꯟꯕ ꯑꯌꯨꯛꯇꯨꯗ ꯀꯟꯅ ꯂꯥꯎꯔꯤ꯫ ꯑꯌꯣ, ꯑꯌꯣ ꯏꯃꯥ! ꯏꯁ, ꯏꯃꯥ! ꯑꯌꯣ! ꯏꯁ, ꯑꯩꯗꯤ ꯏꯪꯊꯝꯁꯤꯗꯤ ꯐꯖꯅ ꯆꯜꯂꯦꯗꯅ ꯁꯤꯗꯤ꯫ ꯏꯁ, ꯈꯣꯡ ꯈꯨꯠꯁꯤꯁꯨ ꯆꯤꯛꯄꯅ ꯑꯃꯨꯛꯇ ꯑꯣꯏꯕ ꯂꯣꯏꯔꯦ꯫ ꯑꯌꯣ! ꯑꯌꯣ, ꯌꯣ, ꯌꯣ, ꯌꯣ! ꯏꯁ, ꯏꯃꯥ! ꯑꯃꯨꯛꯁꯨ ꯃꯦꯝꯆꯥ ꯇꯥꯅꯅꯕ ꯍꯥꯏꯗꯨꯅ ꯈꯣꯟꯖꯦꯜꯗꯨ ꯀꯟꯇꯛꯅ, "ꯃꯦꯝꯆꯥ! ꯍꯩ, ꯇꯥꯕ꯭ꯔꯅꯦ ꯅꯪꯕꯣ? ꯏꯁꯤꯡ ꯑꯁꯥꯕꯗꯨ ꯈꯖꯤꯛꯇ ꯄꯨꯔꯛꯎꯅꯦ꯫ ꯌꯥꯎ ꯑꯃ ꯑꯅꯤ ꯊꯛꯆꯤꯜꯂꯒ ꯏꯪꯊꯝ ꯆꯜꯂꯤꯕꯁꯦ ꯈꯔ ꯐꯕ꯭ꯔꯥ ꯌꯦꯡꯒꯦꯅꯦꯍꯦ꯫ ꯏꯁ!" ꯃꯦꯝꯆꯥ ꯇꯣꯃꯥꯜꯅ ꯍꯥꯏꯕꯗꯨ ꯇꯥꯔꯗꯨꯅ ꯃꯈꯨꯠꯇ ꯏꯁꯤꯡ ꯄꯥꯇ꯭ꯔ ꯑꯃ ꯄꯨꯗꯨꯅ ꯆꯪꯂꯛꯑꯒ ꯇꯣꯃꯥꯜꯗ ꯄꯤꯔꯝꯃꯤ꯫ ꯇꯣꯃꯥꯜꯁꯨ ꯏꯁꯤꯡꯗꯨ ꯂꯧꯗꯨꯅ ꯈꯔ ꯊꯛꯆꯤꯜꯂꯒ, "ꯍꯩ, ꯐꯩꯖꯨꯞ ꯂꯩꯇ꯭ꯔꯕ꯭ꯔꯥ? ꯂꯩꯔꯗꯤ ꯈꯔꯒ ꯍꯥꯞꯆꯤꯜꯂꯛꯎ꯫ ꯉꯁꯤꯒꯤ ꯏꯪꯊꯝ ꯈꯨꯆꯟꯁꯤꯗꯤ ꯉꯍꯥꯟ ꯃꯈꯩꯒ ꯏꯃꯥꯟ ꯃꯥꯟꯅꯗꯦ ꯍꯩ꯫ ꯏꯁ, ꯍꯛꯆꯥꯡꯁꯦ ꯀꯩꯅꯣꯝ ꯇꯧꯔꯦ꯫ ꯑꯗꯨꯒꯅꯦ, ꯑꯩ ꯉꯥꯏꯍꯥꯛꯇ ꯄꯣꯊꯥꯒꯦ꯫ ꯏꯁꯨꯁꯤꯡꯗꯣ ꯂꯥꯡꯍꯜꯂꯛꯀꯅꯨꯀꯣ꯫" ꯑꯁꯤ ꯍꯥꯏꯗꯨꯅ ꯇꯣꯃꯥꯜꯗꯨ ꯃꯃꯤꯠ ꯇꯞꯅ ꯎꯏꯁꯤꯟꯈꯤ꯫ ꯃꯦꯝꯆꯥꯁꯨ ꯇꯣꯃꯥꯜꯅ ꯇꯨꯃꯤꯟꯅ ꯄꯣꯊꯥꯈꯤꯕ ꯑꯗꯨꯗ ꯀꯥꯗꯨꯗꯒꯤ ꯊꯣꯔꯛꯇꯨꯅ ꯂꯣꯏꯁꯤꯟꯕ ꯌꯥꯕ ꯊꯕꯛ ꯀꯌꯥ ꯑꯃ ꯂꯣꯏꯁꯤꯜꯂꯝꯃꯤ꯫ ꯁꯣꯝꯗꯁꯨ ꯁꯅꯥꯔꯩ ꯑꯃꯗꯤ ꯏꯇꯣ ꯃꯈꯣꯏ ꯑꯅꯤꯗꯨ ꯃꯅꯤꯡꯒꯤ ꯏꯪꯈꯣꯜ ꯂꯩꯔꯤꯕ ꯑꯗꯣꯝꯗ ꯑꯂꯨ ꯀꯟꯅ ꯇꯥꯜꯂꯤ꯫ ꯁꯅꯥꯔꯩ ꯑꯂꯨꯗꯨ ꯇꯥꯅ ꯇꯥꯅ ꯑꯁꯨꯝꯅ ꯍꯥꯏꯔꯛꯂꯤ, "ꯅꯨꯄꯥ, ꯉꯁꯤꯗꯤ ꯌꯨꯝꯁꯦ ꯌꯥꯝ ꯆꯤꯛꯇ꯭ꯔꯣ? ꯏꯪ ꯏꯪ ꯍꯦꯛ ꯂꯥꯎꯗ꯭ꯔꯥ ꯍꯥꯏꯕ?" ꯏꯇꯣ ꯅꯣꯛꯂꯒ, "ꯑꯗꯨꯕꯨꯗꯤ ꯑꯩꯈꯣꯏ ꯄꯥꯕꯅ ꯅꯍꯥ ꯇꯧꯔꯤ, ꯄꯣꯊꯥꯈꯤꯕꯒꯤꯅꯤ꯫" ꯁꯅꯥꯔꯩ ꯁꯣꯔ ꯍꯥꯏꯐꯦꯠ ꯁꯥꯡꯅ ꯍꯣꯟꯗꯣꯛꯂꯒ, "ꯄꯥꯕ ꯅꯥꯕꯁꯦ ꯑꯃꯨꯛꯁꯨ ꯅꯨꯡꯉꯥꯏꯇꯦ, ꯑꯗꯨꯒ ꯑꯃꯨꯛꯁꯨ ꯏꯆꯤꯛ ꯆꯤꯛꯄꯁꯤꯗ ꯅꯨꯡꯉꯥꯏꯕ ꯐꯥꯎꯏ꯫" ꯑꯦ꯫" ꯑꯁꯨꯝꯅ ꯋꯥꯔꯤ ꯁꯥꯔꯤꯉꯩ ꯇꯥꯟꯖꯥ ꯑꯁꯤꯗ ꯃꯈꯣꯏꯒꯤ ꯌꯨꯝ ꯊꯪꯅꯕ ꯃꯧ ꯅꯍꯥ ꯑꯗꯨꯅ ꯀꯟꯇꯛꯅ ꯂꯥꯎꯔꯛꯄꯗꯨ ꯇꯥꯔꯛꯏ꯫ "ꯍꯣ, ꯁꯅꯥꯔꯩ! ꯀꯩꯅꯣ ꯉꯁꯤꯗꯤ ꯅꯈꯣꯏꯒꯤ ꯏꯃꯨꯡꯁꯦ ꯎꯟ ꯋꯥꯏꯃꯨꯛ ꯆꯤꯛꯏꯗ, ꯀꯩꯗꯧꯕ ꯌꯥꯎꯒꯦ?" ꯁꯅꯥꯔꯩ ꯋꯥꯍꯩꯗꯨ ꯇꯥꯕꯗ ꯀꯟꯇꯛꯅ, "ꯏꯆꯦ, ꯉꯁꯤꯗꯤ ꯄꯥꯕꯗꯣ ꯃꯁꯥ ꯉꯝꯗꯤꯌꯦ, ꯑꯗꯨꯅꯅꯦ꯫ ꯑꯩꯈꯣꯏꯁꯨꯅꯤ, ꯅꯨꯡꯇꯤꯒꯤ ꯄꯥꯕꯒꯤ ꯋꯥꯌꯥꯝꯗꯣ ꯇꯥꯔꯒ ꯉꯁꯤ ꯇꯥꯗꯕ ꯑꯁꯤꯗ ꯍꯩꯅꯗ꯭ꯔ ꯄꯣꯠꯅꯤꯗ, ꯏꯆꯦ꯫" "ꯍꯩꯃꯥ, ꯀꯌꯥꯝ ꯀꯟꯅ ꯉꯝꯗ꯭ꯔꯤꯕꯅꯣꯅꯦ ꯈꯨꯔꯥꯗꯨꯕꯣ? ꯏꯁ, ꯈꯨꯔꯥꯒꯤ ꯈꯣꯟꯖꯦꯜ ꯇꯥꯗꯕꯁꯤ ꯑꯩꯁꯨ ꯏꯁꯥꯗ ꯑꯋꯥꯠꯄ ꯂꯩꯔꯕꯣ ꯍꯦꯛ ꯈꯜꯂꯤꯗ꯫" ꯑꯁꯨꯝꯅ ꯃꯇꯝꯗꯤ ꯑꯁꯨꯝ ꯍꯧꯈꯤ꯫ ꯑꯗꯨꯕꯨ ꯇꯣꯃꯥꯜꯒꯤ ꯃꯁꯥꯗꯤ ꯅꯣꯡꯃꯇ ꯐꯒꯠꯂꯛꯄ ꯀꯧꯕ ꯂꯩꯈꯤꯗ꯭ꯔꯦ꯫ ꯅꯨꯃꯤꯠꯇꯨꯗ ꯅꯥꯈꯤꯕ ꯑꯗꯨꯗꯒꯤ ꯃꯁꯥꯗꯨ ꯑꯃꯨꯛ ꯍꯟꯅ ꯀꯟꯈꯠꯂꯛꯄ ꯍꯥꯏꯗꯨ ꯑꯣꯏꯈꯤꯗ꯭ꯔꯦ꯫ ꯑꯗꯨꯅ ꯍꯧꯖꯤꯛꯇꯤ ꯇꯣꯃꯥꯜꯒꯤ ꯏꯃꯨꯡ ꯑꯁꯤ ꯌꯥꯝꯅ ꯆꯤꯛꯄ ꯍꯥꯏꯗꯨ ꯑꯣꯏꯔꯛꯂꯦ꯫ ꯏꯇꯣ, ꯁꯅꯥꯔꯩ ꯑꯃꯗꯤ ꯃꯦꯝꯆꯥ ꯃꯈꯣꯏ ꯑꯍꯨꯝ ꯑꯗꯨ ꯄꯨꯟꯅ ꯆꯥꯛꯁꯪ ꯑꯗꯨꯗ ꯀꯣꯏꯅ ꯐꯝꯗꯨꯅ ꯋꯥꯔꯤ ꯇꯧꯔꯤ꯫ ꯏꯇꯣꯅ, "ꯏꯃꯥ, ꯄꯥꯕꯁꯦ ꯀꯌꯥ ꯐꯒꯠꯂꯛꯀꯅꯤ ꯍꯥꯏꯕ ꯅꯆꯥꯗꯤ ꯊꯥꯖꯕ ꯉꯝꯗ꯭ꯔꯦ꯫ ꯌꯦꯡꯕ ꯌꯥꯕꯁꯨ ꯑꯩꯅ ꯉꯝꯂꯤꯕ ꯃꯈꯩꯗꯤ ꯌꯦꯡꯂꯦ꯫ ꯑꯗꯨꯕꯨ ꯈꯪꯗ꯭ꯔꯦ, ꯐꯒꯠꯄ ꯀꯧꯕ ꯂꯩꯇꯦ꯫ ꯄꯥꯕꯅ ꯑꯁꯨꯝꯅ ꯇꯨꯃꯤꯟꯅ ꯋꯥ ꯉꯥꯡꯗꯅ ꯂꯩꯈꯤꯕꯁꯦ ꯏꯃꯨꯡꯁꯤ ꯏꯆꯤꯛ ꯍꯦꯛ ꯆꯤꯛꯏꯗ꯫ ꯐꯔꯕꯁꯨ ꯐꯠꯇ꯭ꯔꯕꯁꯨ ꯄꯥꯕꯅ ꯉꯥꯡꯕꯗꯣ ꯑꯆꯨꯝꯕꯗꯤ ꯌꯥꯎꯗꯕ ꯅꯠꯇꯦ, ꯏꯃꯥ꯫" ꯁꯅꯥꯔꯩꯁꯨ, "ꯌꯥꯎꯏ꯫ ꯄꯥꯕꯅ ꯉꯥꯡꯂꯤꯕ ꯈꯨꯗꯤꯡ ꯃꯆꯥ ꯃꯃꯧ ꯑꯩꯈꯣꯏꯕꯨ ꯀꯥ ꯍꯦꯟꯅ ꯐꯍꯟꯅꯤꯡꯕꯒꯤꯅꯤ꯫ ꯃꯗꯨꯗ ꯑꯩꯈꯣꯏꯅ ꯈꯟꯊꯕ ꯋꯥꯠꯇꯨꯅ ꯄꯥꯕꯒꯤ ꯆꯤꯟꯊꯛꯇ ꯃꯥꯒꯤ ꯃꯥꯌꯣꯛꯇ ꯆꯠꯄꯅꯤ꯫ ꯄꯥꯕꯅ ꯉꯥꯡꯕ ꯈꯨꯗꯤꯡ ꯑꯩꯈꯣꯏꯒꯤ ꯑꯁꯣꯏ ꯑꯔꯥꯜ ꯀꯌꯥꯁꯨ ꯁꯦꯝꯗꯣꯛꯄꯤꯕꯅꯤ꯫ ꯄꯥꯕꯁꯦ ꯋꯥ ꯀꯥ ꯍꯦꯟꯅ ꯉꯥꯡꯖꯔꯕꯁꯨ ꯃꯥ ꯑꯃ ꯂꯩꯕꯅ ꯏꯃꯨꯡꯁꯤꯕꯨ ꯅꯤꯡꯅ ꯄꯤꯒꯤ꯫" ꯔꯤꯄꯤꯠ꯫ "ꯄꯥꯕꯁꯦ ꯋꯥ ꯀꯥ ꯍꯦꯟꯅ ꯉꯥꯡꯖꯔꯕꯁꯨ ꯃꯥ ꯑꯃ ꯂꯩꯕꯅ ꯏꯃꯨꯡꯁꯤꯕꯨ ꯃꯤꯅ ꯀꯤ ꯍꯪꯒꯣꯏꯅ ꯆꯠꯅꯔꯤꯕꯅꯤ꯫ ꯌꯨꯝ ꯑꯃꯗ ꯑꯍꯜ ꯑꯃ ꯂꯩꯕ ꯍꯥꯏꯕꯁꯦ ꯃꯤꯅꯁꯨ ꯏꯀꯥꯏ ꯈꯨꯝꯅꯕ ꯕꯦꯕꯥꯔ ꯀꯌꯥ ꯎꯠꯂꯤꯕꯅꯤ꯫ ꯑꯉꯥꯡ ꯉꯥꯛꯇꯅ ꯄꯥꯟꯕ ꯌꯨꯝꯒ ꯑꯍꯜ ꯌꯥꯎꯅ ꯄꯥꯟꯕ ꯌꯨꯝꯒ ꯅꯨꯡꯄꯥꯜ ꯑꯅꯤ ꯊꯣꯛꯅ ꯈꯦꯠꯅꯕꯗꯤ ꯑꯗꯨꯝ ꯂꯥꯛꯀꯅꯤ꯫" ꯃꯦꯝꯆꯥꯅ, "ꯑꯗꯨꯅꯦ ꯏꯆꯥꯁꯤꯗꯤ, ꯅꯪ ꯄꯥꯕꯗ ꯉꯥꯡꯈꯤꯕ ꯋꯥꯗ ꯋꯥꯔꯧ ꯄꯨꯂꯧ ꯊꯝꯕ ꯌꯥꯗꯦꯀꯣ꯫ ꯏꯃꯥꯁꯨ ꯉꯥꯏꯍꯥꯛ ꯑꯗꯨ ꯁꯥꯎꯅꯤꯡꯕꯒꯤ ꯉꯥꯡꯅꯕꯅꯤ꯫ ꯃꯗꯨꯗ ꯍꯦꯛꯇ ꯅꯄꯥꯕꯨꯡꯁꯤ ꯋꯥꯔꯧꯕ ꯄꯨꯔꯧꯕ ꯊꯝꯕ ꯅꯠꯇꯦ꯫ ꯅꯍꯥ ꯑꯣꯏꯔꯤꯉꯩꯗ ꯌꯨꯝꯁꯤꯕꯨ ꯄꯨꯅꯕ ꯍꯣꯠꯅꯕꯗ ꯉꯥꯏꯍꯥꯛꯇ ꯄꯣꯊꯥꯗ ꯊꯕꯛ ꯑꯗꯨꯃꯛ ꯁꯨꯗꯨꯅ ꯂꯩꯔꯛꯄꯒꯤ ꯍꯧꯖꯤꯛ ꯃꯥꯅ ꯊꯕꯛ ꯁꯨꯕ ꯌꯥꯔꯛꯇꯕ꯫ ꯑꯗꯨꯒ ꯑꯃꯨꯛꯁꯨ ꯅꯈꯣꯏꯅ ꯁꯨꯕ ꯎꯕꯗ ꯑꯁꯣꯏꯕꯗꯨ ꯎꯔꯒꯅꯦ ꯃꯁꯥꯁꯦ ꯂꯩꯕ ꯉꯝꯗꯗꯅ ꯉꯥꯡꯂꯤꯕꯅꯤ꯫ ꯑꯗꯨꯕꯨ ꯍꯟꯗꯛ ꯃꯔꯛꯇꯤ꯫" ꯏꯇꯣꯟꯅ ꯃꯔꯛ ꯐꯠ ꯊꯠꯆꯤꯟꯈꯤ꯫ "ꯏꯃꯥ, ꯌꯥꯔꯦꯁꯦ, ꯋꯥꯈꯜꯗꯨꯁꯨ ꯀꯟꯅ ꯈꯟꯖꯤꯟꯕꯤꯔꯨꯅꯨ꯫ ꯅꯃꯧꯗ ꯏꯃꯥꯅ ꯆꯥꯅꯤꯡꯕ ꯏꯟꯖꯥꯡ ꯑꯃ ꯍꯥꯏꯔꯒ ꯍꯦꯛ ꯊꯣꯡꯍꯜꯂꯨ꯫ ꯏꯃꯥꯁꯨ ꯄꯥꯕꯒꯤ ꯁꯦꯕꯥꯗ ꯆꯥꯛꯀ ꯏꯟꯊꯤ ꯅꯨꯡꯉꯥꯏꯅ ꯆꯥꯗꯕ ꯀꯨꯏꯔꯛꯂꯝꯃꯅꯤ꯫" ꯑꯃꯨꯛꯁꯨ ꯁꯅꯥꯔꯩꯗ ꯑꯣꯟꯁꯤꯟꯗꯨꯅ, "ꯁꯅꯥꯔꯩ, ꯏꯃꯥꯅ ꯆꯥꯅꯤꯡꯕ ꯏꯟꯁꯥꯡꯗꯨ ꯊꯣꯡꯉꯨ ꯉꯁꯤꯗꯤ꯫ ꯏꯃꯥꯁꯦ ꯑꯃꯨꯛ ꯅꯥꯔꯛꯑꯕꯗꯤ ꯑꯩꯈꯣꯏ ꯑꯅꯤ ꯑꯣꯏꯅ ꯉꯥꯎꯗꯅ ꯆꯠꯀꯅꯤ꯫ ꯏꯃꯥꯁꯦ ꯅꯥꯍꯟꯕ ꯌꯥꯕ ꯅꯠꯇꯦꯀꯣ꯫" "ꯍꯣꯏꯗ, ꯍꯣꯏꯗ, ꯏꯃꯥꯒꯤꯗꯤ ꯏꯃꯧꯅ ꯊꯣꯡꯕ ꯏꯟꯖꯥꯡꯗꯣ ꯑꯗꯨ ꯍꯦꯛꯇ ꯌꯥꯔꯦ꯫ ꯑꯗꯣ ꯅꯈꯣꯏ ꯐꯝꯂꯝꯈꯣ, ꯏꯃꯥ ꯅꯄꯥꯗꯣ ꯊꯥꯗꯣꯛꯂꯝꯕ ꯀꯨꯏꯔꯦ, ꯑꯃꯨꯛꯇ ꯌꯦꯡꯂꯨꯒꯦꯀꯣ꯫" ꯑꯁꯤ ꯍꯥꯏꯔꯝꯗꯨꯅ ꯃꯦꯝꯆꯥ ꯇꯣꯃꯥꯜꯒꯤ ꯃꯅꯥꯛꯇ ꯂꯥꯛꯇꯨꯅ ꯇꯣꯃꯥꯜꯒꯤ ꯃꯁꯥꯗꯨꯕꯨ ꯅꯣꯝꯂꯒ ꯇꯞꯅ ꯀꯧꯔꯛꯂꯝꯃꯤ꯫ "ꯅꯨꯄꯥ, ꯅꯨꯄꯥꯎ, ꯇꯥꯕ꯭ꯔꯣ? ꯍꯛꯆꯥꯡꯗꯣ ꯈꯔ ꯅꯨꯡ꯫" ꯍꯥꯏꯔꯝꯕ ꯋꯥꯍꯩꯗꯨ ꯃꯦꯝꯆꯥ ꯆꯞ ꯂꯦꯞꯈꯤ꯫ ꯃꯁꯥꯗꯨ ꯁ꯭ꯋꯥꯏ ꯂꯥꯎꯏ꯫ ꯄꯥꯈꯠꯅ ꯇꯣꯃꯥꯜꯒꯤ ꯃꯁꯥꯗꯨ ꯅꯣꯝꯂꯒ, "ꯅꯨꯄꯥ! ꯅꯨꯄꯥ! ꯇꯥꯕ꯭ꯔꯣ?" ꯑꯃꯨꯛꯁꯨ ꯈꯣꯟꯖꯦꯜ ꯀꯟꯇꯛꯅ, "ꯏꯕꯨꯡꯉꯣ! ꯃꯧ! ꯅꯄꯥꯁꯦ ꯀꯩꯅꯣꯝꯃ ꯇꯧꯔꯦꯅꯦ! ꯅꯈꯣꯏꯕꯨ ꯑꯝꯇ ꯂꯥꯎꯅꯦ!" ꯏꯇꯣ ꯑꯃꯗꯤ ꯁꯅꯥꯔꯩꯁꯨ ꯃꯦꯝꯆꯥꯅ ꯂꯥꯎꯔꯤꯕꯗꯨ ꯇꯥꯔꯗꯨꯅ ꯍꯥꯊꯨ ꯍꯥꯊꯨ ꯆꯦꯟꯁꯤꯜꯂꯛꯏ꯫ "ꯏꯃꯥ! ꯄꯥꯕ ꯀꯩꯗꯧꯔꯒꯦ?" ꯃꯦꯝꯆꯥ ꯀꯞꯂꯒ, "ꯅꯄꯥꯁꯦ ꯀꯧꯕ ꯉꯥꯡꯕ ꯈꯨꯝꯈꯤꯗ꯭ꯔꯦꯅꯦ, ꯇꯨꯃꯤꯟꯅ ꯂꯩꯈ꯭ꯔꯦ꯫ ꯏꯕꯨꯡꯉꯣ, ꯅꯄꯥꯁꯦ ꯅꯪꯅ ꯀꯧꯔꯕꯗꯤ ꯈꯨꯝꯂꯛꯄ ꯌꯥꯏ꯫ ꯑꯃꯨꯛꯇ ꯍꯧꯗꯣꯛꯎꯅꯦ, ꯏꯃꯥꯅ ꯀꯧꯕ ꯈꯨꯝꯗ꯭ꯔꯦ꯫" ꯏꯇꯣ ꯑꯃꯗꯤ ꯁꯅꯥꯔꯩ ꯋꯥꯍꯩꯗꯨ ꯁ꯭ꯋꯥꯏ ꯂꯥꯎꯏ꯫ ꯑꯁꯨꯝꯅ ꯃꯇꯝꯗꯤ ꯑꯁꯨꯝ ꯍꯧꯖꯤꯟꯈꯤ꯫ ꯍꯧꯖꯤꯛꯇꯤ ꯇꯣꯃꯥꯜꯒꯤ ꯃꯊꯧ ꯃꯉꯝꯁꯨ ꯑꯌꯥꯝꯕ ꯂꯣꯏꯁꯤꯜꯂꯛꯂꯦ꯫ ꯍꯌꯦꯡꯁꯤ ꯁꯣꯔꯥꯠꯅꯤ꯫ ꯏꯇꯣ ꯑꯃꯗꯤ ꯃꯦꯝꯆꯥ ꯁꯨꯃꯥꯡ ꯑꯗꯨꯗ ꯈꯨꯟ ꯂꯩꯀꯥꯏ ꯑꯍꯟ ꯈꯔꯒ ꯐꯝꯗꯨꯅ ꯋꯥꯔꯤ ꯇꯧꯔꯤ꯫ ꯑꯍꯜ ꯑꯃꯅ, "ꯑꯣ, ꯅꯨꯡꯁꯤꯗ ꯇꯣꯃꯥꯜꯗꯣ꯫ ꯃꯥ ꯍꯦꯛ ꯂꯩꯇꯕꯁꯤ ꯌꯨꯝꯁꯤ ꯏꯆꯤꯛ ꯍꯦꯛ ꯆꯤꯛꯏꯗ꯫ ꯃꯥꯅ ꯉꯥꯡꯕ ꯃꯌꯥꯝꯗꯨꯅ ꯏꯃꯨꯡꯁꯤ ꯂꯥꯡꯂꯒ ꯑꯗꯨꯝ ꯂꯩꯕꯅꯤ꯫" ꯃꯦꯝꯆꯥꯗꯨ ꯋꯥꯍꯩ ꯑꯁꯤ ꯍꯥꯏꯔꯛꯄꯗ ꯑꯃꯨꯛ ꯊꯤꯡꯖꯤꯜꯂꯝꯕ ꯃꯄꯤꯗꯨ ꯅꯧꯍꯧꯅꯅ ꯁꯤꯟꯊꯔꯛꯂꯦ꯫ ꯃꯦꯝꯆꯥ ꯈꯣꯟꯖꯦꯜꯗꯨ ꯇꯅꯤꯛ ꯇꯅꯤꯛ, "ꯅꯨꯄꯥ, ꯅꯪꯗꯤ ꯅꯨꯡꯉꯥꯏꯅ ꯅꯪꯒꯤ ꯇꯣꯉꯥꯟꯕ ꯂꯝꯕꯤꯗ ꯆꯠꯈ꯭ꯔꯦꯗꯣ꯫ ꯍꯧꯖꯤꯛꯇꯤ ꯅꯪ ꯂꯩꯇꯕꯗ ꯏꯃꯨꯡꯁꯦ ꯏꯆꯤꯛ ꯍꯦꯛ ꯆꯤꯛ꯫ ꯃꯥꯏꯀꯩ ꯈꯨꯗꯤꯡꯗ ꯅꯪꯅ ꯉꯥꯡꯕꯒꯤ ꯅꯪꯒꯤ ꯈꯣꯟꯖꯦꯜꯇꯅ ꯅꯥꯀꯣꯡꯁꯤꯗ ꯌꯩꯔꯛꯑꯦ꯫ ꯏꯅꯥꯛꯇꯗ ꯂꯩꯔꯦꯕꯣꯏ ꯅꯤꯡ꯫ ꯅꯪꯅ ꯋꯥ ꯌꯥꯝꯅ ꯉꯥꯡꯕꯗꯣ ꯑꯩ ꯉꯥꯡꯂꯅꯨ ꯍꯥꯏꯔꯔꯣꯏ꯫ ꯅꯪꯅ ꯍꯥꯏꯕ ꯋꯥ ꯑꯃꯠꯇꯁꯨ ꯑꯩ ꯑꯣꯟꯁꯤꯟꯗꯨꯅ ꯈꯨꯝꯂꯔꯣꯏ꯫ ꯑꯃꯨꯛꯇ ꯍꯜꯂꯛꯈꯨꯑꯣ꯫ ꯇꯣꯃꯥꯜꯅ ꯊꯦꯝꯖꯤꯟꯕꯤꯔꯛꯏ꯫ ꯏꯃꯥ, ꯌꯥꯔꯦꯁꯤꯗꯣ꯫ ꯆꯠꯈꯤꯕ ꯃꯥꯅ ꯆꯠꯈ꯭ꯔꯕꯁꯨ, ꯏꯃꯥ, ꯅꯪꯗꯤ ꯅꯆꯥꯁꯤꯡꯒꯤ, ꯅꯁꯨꯁꯤꯡꯒꯤ ꯀꯨꯝꯍꯩ ꯀꯨꯏꯅ ꯁꯥꯡꯅ ꯌꯦꯡꯈꯤꯁꯤ꯫ ꯅꯆꯥꯁꯤꯡꯒ ꯀꯨꯏꯅ ꯍꯤꯡꯃꯤꯟꯅꯈꯤꯁꯤ, ꯏꯃꯥ꯫ ꯑꯍꯜ ꯑꯃꯅ ꯑꯃꯨꯛ, ꯑꯗꯨꯅꯤ ꯃꯦꯝꯆꯥ, ꯅꯆꯥꯅ ꯍꯥꯏꯔꯤꯕ ꯋꯥꯁꯦ ꯃꯨꯟꯅ ꯇꯥꯎ꯫ ꯅꯁꯥꯗꯨ ꯀꯌꯥ ꯋꯥꯍꯟꯒꯅꯨ꯫ ꯆꯥꯛꯀꯗꯣ ꯋꯥꯈꯜ ꯅꯨꯡꯉꯥꯏꯇ꯭ꯔꯤꯅꯦ ꯍꯥꯏꯗꯨꯅ ꯈꯖꯤꯛ ꯈꯖꯤꯛꯇ ꯆꯥꯕ ꯇꯧꯒꯅꯨꯀꯣ꯫ ꯌꯥꯝꯅ ꯌꯥꯝꯅ ꯆꯥꯁꯤꯜꯂꯨ꯫ ꯅꯁꯥꯅ ꯅꯁꯥ ꯅꯨꯡꯉꯥꯏꯇꯅꯕ ꯁꯤꯟꯒꯅꯨꯀꯣ꯫ ꯑꯁꯨꯝꯅ ꯃꯇꯝꯗꯤ ꯑꯁꯨꯝ ꯍꯧꯖꯤꯟꯈꯤ꯫ ꯀꯅꯥꯕꯨꯁꯨ ꯉꯥꯏꯔꯝꯗ ꯑꯗꯨꯃꯛ꯫ ꯍꯧꯖꯤꯛꯇꯤ ꯇꯣꯃꯥꯜꯒꯤ ꯏꯃꯨꯡꯗꯨ ꯃꯍꯥꯛ ꯂꯩꯇꯕꯗꯒꯤ ꯌꯥꯝꯅ ꯏꯪꯅ ꯆꯤꯛꯅ ꯃꯦꯛ ꯐꯥꯎꯕ ꯂꯥꯎꯗꯅ ꯂꯩꯔꯝꯃꯤ꯫ ꯏꯀꯨꯏ ꯀꯨꯏꯗꯅ ꯑꯃꯨꯛꯁꯨ ꯏꯇꯣ ꯑꯃꯗꯤ ꯁꯅꯥꯔꯩꯁꯨ ꯃꯆꯥꯅꯨꯄꯥ ꯑꯃ ꯐꯪꯖꯔꯝꯃꯤ꯫ ꯆꯍꯤ ꯈꯔꯒꯤ ꯃꯇꯨꯡꯅꯤ꯫ ꯑꯉꯟꯕ ꯑꯌꯨꯛꯅꯤ꯫ ꯏꯇꯣꯗꯨ ꯃꯀꯣꯛꯇꯨ ꯀꯟꯅ ꯄꯥꯏꯁꯤꯟꯅꯗꯨꯅ ꯍꯦꯛ ꯈꯥꯡꯉꯤ꯫ ꯃꯆꯥꯅꯨꯄꯥ ꯑꯇꯣꯝꯕ ꯆꯥꯎꯕꯅ ꯉꯥꯡꯂꯤꯕ ꯃꯌꯥꯝ ꯑꯗꯨ ꯇꯥꯕꯗ ꯑꯃꯨꯛꯇꯣꯏꯕ ꯇꯣꯃꯥꯜꯗꯒꯤ ꯃꯥꯅ ꯁꯔꯨꯛ 100 100 ꯍꯦꯜꯂꯤ ꯍꯥꯏꯕꯗꯨꯅꯤ꯫ ꯏꯇꯣ ꯈꯥꯡꯕ ꯂꯥꯛꯄ ꯉꯝꯂꯛꯇ꯭ꯔꯗꯨꯅ ꯀꯟꯅ ꯍꯦꯛꯇ ꯂꯥꯎꯈꯠꯂꯛꯏ꯫ ꯌꯥꯔꯦꯍꯦ, ꯈꯔ ꯉꯥꯡꯂꯕꯗꯤ꯫ ꯅꯆꯤꯟꯗꯨ ꯉꯁꯥꯏꯗꯒꯤꯅꯤ ꯀꯕꯣꯛ ꯄꯣꯛꯂꯤꯕ꯫ ꯂꯩꯈꯤꯗꯕ ꯅꯄꯨꯗꯨꯗꯒꯤ ꯅꯪꯅ ꯑꯃꯨꯛ ꯍꯦꯟꯅ ꯂꯥꯏꯅꯥꯁꯤ ꯍꯦꯟꯖꯤꯟꯕ ꯀꯩꯅꯣꯝ ꯇꯧꯏꯅꯦ꯫ ꯃꯦꯝꯆꯥ ꯆꯩꯈꯠꯂꯛꯏ ꯏꯁꯣꯟ ꯁꯣꯟꯅ꯫ ꯍꯩ, ꯀꯔꯤꯅꯣꯅꯦꯍꯦ ꯅꯪꯅ ꯏꯁꯨꯗ ꯆꯩꯕꯤꯔꯤꯕꯗꯤ? ꯑꯩꯗꯤ ꯏꯁꯨꯅ ꯉꯥꯡꯕ ꯃꯌꯥꯝꯁꯦ ꯇꯥꯔꯒ ꯅꯄꯥꯗꯨꯅ ꯉꯥꯡꯂꯤꯕꯅꯦ ꯍꯥꯏꯗꯅ ꯈꯜꯂꯤꯕꯅꯤꯅꯦ꯫ ꯋꯥꯈꯜꯒꯁꯦ ꯁꯤꯔꯝꯗꯥꯏꯁꯤꯗꯅꯦ ꯏꯁꯨꯒꯤ ꯃꯇꯧ ꯑꯁꯤ ꯌꯦꯡꯂꯒ ꯅꯨꯡꯉꯥꯏꯊꯣꯛꯂꯤꯕꯅꯤꯅꯦ꯫ ꯑꯁ, ꯏꯃꯥ, ꯇꯨꯃꯤꯟ ꯂꯩꯌꯨ ꯍꯩ꯫ ꯑꯁꯦ, ꯅꯨꯡꯉꯥꯏꯇ꯭ꯔꯥ ꯇꯥꯕ? ꯃꯆꯤꯟ ꯃꯆꯥꯁꯤꯅ ꯉꯥꯡꯂꯤꯕ ꯃꯌꯥꯝ ꯑꯁꯦ ꯏꯃꯥꯅ ꯏꯁꯨꯅ ꯉꯥꯡꯕꯁꯦ ꯇꯥꯔꯒ ꯄꯣꯊꯥꯖꯔꯤꯕꯅꯤꯅꯦ꯫ ꯑꯁꯨꯝꯅ ꯇꯣꯃꯥꯜꯒꯤ ꯏꯃꯨꯡ ꯑꯁꯤ ꯑꯃꯨꯛ ꯉꯥꯡꯅ ꯑꯃꯨꯛ ꯂꯥꯎꯅ ꯍꯥꯟꯅꯒꯤ ꯃꯇꯧꯗ ꯑꯗꯨꯃꯛ ꯅꯨꯡꯁꯤ ꯆꯥꯟꯅꯅ ꯄꯥꯟꯈꯤ꯫